ꯈꯨꯔꯨꯝꯖꯔꯤ꯫ ꯑꯩꯈꯣꯏ ꯇꯣꯝ TVꯒꯤ The Morning Talk, Raising the Voice ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯃꯅꯤꯄꯨꯔꯗ ꯐꯣꯡꯂꯤꯕ ꯄꯥꯎꯆꯦꯁꯤꯡꯗ ꯀꯔꯤ ꯀꯔꯝꯕ ꯄꯥꯎꯅ ꯑꯍꯥꯟꯕ ꯂꯃꯥꯏꯗ ꯃꯔꯨꯑꯣꯏꯕ ꯄꯥꯎ ꯑꯣꯏꯅ ꯐꯣꯡꯂꯤꯕꯒꯦ ꯍꯥꯏꯕꯗꯨ ꯑꯍꯥꯟꯕꯃꯛꯇꯗ ꯃꯤꯠꯌꯦꯡ ꯇꯥꯃꯤꯟꯅꯈꯤꯁꯤ꯫ ꯂꯝꯖꯤꯡꯕ ꯇꯥꯏꯝꯁꯇ ꯐꯣꯡꯂꯤꯕꯁꯤ Human Rights Amendment Bill pass ꯇꯧꯈ꯭ꯔꯦ, ꯃꯅꯤꯄꯨꯔꯒꯤ ꯂꯝ ꯄꯤꯊꯣꯛꯈꯤꯕꯅ ꯃꯤꯌꯥꯝꯗ ꯑꯦꯟꯇꯤ ꯏꯟꯗꯤꯌꯟ ꯑꯣꯏꯕꯒꯤ ꯋꯥꯈꯜꯂꯣꯟ ꯐꯥꯎꯍꯜꯂꯤ ꯍꯥꯏꯕ MP RK ꯔꯟꯖꯟꯒꯤ ꯋꯥꯐꯝ ꯀꯣꯠ ꯇꯧꯗꯨꯅ ꯂꯝꯖꯤꯡꯕ ꯇꯥꯏꯝꯁꯇ ꯐꯣꯡꯂꯤ꯫ ꯑꯇꯣꯞꯄ ꯄꯥꯎ ꯑꯃꯗꯅ ꯇꯣꯝꯕꯤꯀꯥꯟꯇ ꯚꯤꯖꯤꯂꯦꯟꯁ ꯑꯦꯟ ꯑꯦꯟꯇꯤ ꯀꯔꯞꯁꯟ ꯄꯨꯂꯤꯁꯅ ꯐꯥꯖꯤꯟꯈ꯭ꯔꯦ ꯍꯥꯏꯕꯁꯤꯃꯁꯨ ꯌꯥꯎꯔꯤ꯫ ꯑꯗꯨꯒ ꯑꯇꯣꯞꯄ ꯑꯃꯗꯅ ꯂꯝꯗꯝ ꯑꯁꯤꯗ ꯆꯂꯥꯏꯔꯤꯕ ꯍꯣꯁꯇꯦꯜ ꯑꯃꯗꯤ ꯕꯣꯔꯗꯤꯡꯁꯤꯡꯗ ꯑꯀꯟꯕ ꯃꯤꯠꯌꯦꯡ ꯆꯪꯂꯒꯅꯤ ꯍꯥꯏꯕ ꯋꯥꯐꯝ ꯑꯃꯁꯨ ꯂꯝꯖꯤꯡꯕ ꯇꯥꯏꯝꯁꯇ ꯌꯥꯎꯔꯤ꯫ ꯑꯇꯣꯞꯄ ꯑꯃꯗꯅ ꯀꯣꯜꯀꯇꯥ ꯃꯅꯤꯄꯨꯔ ꯚꯕꯟꯒꯤ ꯃꯇꯥꯡꯗ JSCCꯅ ꯈꯣꯡꯖꯪ ꯆꯪꯁꯤꯟꯒꯗꯧꯔꯤ ꯍꯥꯏꯕꯁꯤꯃꯁꯨ ꯂꯝꯖꯤꯡꯕ ꯇꯥꯏꯝꯁꯀꯤ ꯃꯔꯨꯑꯣꯏꯕ ꯄꯥꯎ ꯑꯣꯏꯅ ꯐꯣꯡꯂꯤ꯫ ꯁꯉꯥꯏ ꯑꯦꯛꯁꯄ꯭ꯔꯦꯁꯇ ꯏꯟꯗꯤꯌꯥꯗ ꯇꯤꯜꯂꯕ ꯃꯇꯨꯡ ꯃꯅꯤꯄꯨꯔ ꯂꯝ ꯁ꯭ꯀ꯭ꯋꯥꯔ ꯀꯤꯂꯣꯃꯤꯇꯔ 2,201 ꯃꯥꯡꯈ꯭ꯔꯦ ꯍꯥꯏꯕ RK Ranjan, MP RK ꯔꯟꯖꯟꯒꯤ ꯋꯥꯐꯝ, ꯄꯥꯔꯂꯤꯌꯥꯃꯦꯟꯠꯇ ꯄꯨꯈꯠꯈꯤꯕ ꯋꯥꯐꯝ ꯀꯣꯠ ꯇꯧꯗꯨꯅ ꯕꯣꯛꯁ ꯆꯜꯂꯒ ꯍꯥꯏꯕ ꯇꯥꯔꯦ ꯐꯣꯡꯂꯤ꯫ ꯑꯇꯣꯞꯄꯗꯅ ꯕꯦꯕꯤꯁꯅꯥ ꯃꯤꯁꯤ ꯁ꯭ꯀꯨꯜ ꯕꯣꯔꯗꯤꯡ ꯑꯃꯗꯤ ꯍꯣꯁꯇꯦꯜꯒꯤ ꯆꯞ ꯆꯥꯕ ꯀꯥꯡꯂꯣꯟ ꯁꯦꯝꯃꯨ ꯍꯥꯏꯕ ꯑꯗꯨꯒꯨꯝꯕ ꯄꯥꯎ ꯑꯃꯁꯨ ꯁꯉꯥꯏ ꯑꯦꯛꯁꯄ꯭ꯔꯦꯁꯀꯤ ꯃꯔꯨꯑꯣꯏꯕ ꯄꯥꯎ ꯑꯣꯏꯅ ꯌꯥꯎꯔꯤ꯫ JSCCꯅ ꯂꯩꯉꯥꯛꯇ 5ꯅꯤ ꯃꯇꯝ ꯊꯥꯈ꯭ꯔꯦ ꯍꯥꯏꯕ ꯀꯣꯜꯀꯇꯥ ꯚꯕꯟꯒꯤ ꯃꯇꯥꯡꯒꯤ ꯑꯁꯤꯃꯅꯤ꯫ ꯄꯣꯛꯅꯐꯝꯗ 22ꯁꯨꯕ ꯃꯅꯤꯄꯨꯔ ꯏꯟꯇꯦꯒ꯭ꯔꯤꯇꯤ ꯗꯦ ꯄꯥꯡꯊꯣꯛꯂꯒꯅꯤ, ꯂꯨꯆꯤꯡꯕ ꯃꯨꯟꯅꯕꯒꯤ ꯆꯔꯥꯡꯅꯕ ꯂꯣꯏꯁꯤꯜꯂꯨ ꯍꯥꯏꯕ ꯑꯃꯨꯀꯣꯒꯤ ꯗꯤꯃꯥꯟ꯫ ꯑꯇꯣꯞꯄ ꯑꯃꯗꯅ ROP ꯍꯥꯏꯕꯗꯤ ꯔꯤꯚꯥꯏꯁ ꯑꯣꯐ ꯄꯦ ꯍꯥꯏꯕ ꯇꯥꯔꯦ, 2019 ꯌꯥꯅꯤꯡꯗꯕ ꯐꯣꯡꯗꯣꯛꯇꯨꯅ ꯑꯣꯖꯥꯁꯤꯡ ꯉꯁꯤꯗꯒꯤ ꯈꯣꯡꯖꯪ ꯆꯪꯁꯤꯟꯕ ꯍꯧꯔꯒꯅꯤ ꯍꯥꯏꯕ ꯄꯥꯎꯁꯤꯃꯁꯨ ꯌꯥꯎꯔꯤ꯫ ꯑꯇꯣꯞꯄ ꯄꯥꯎ ꯑꯃꯗꯅ TDCꯕꯨ ꯃꯤꯡꯆꯠ ꯊꯤꯅꯕ ꯍꯣꯠꯅꯕꯁꯤꯡ ꯗꯟꯗꯤ ꯄꯤꯗ꯭ꯔꯕꯗꯤ ꯈꯣꯡꯖꯪ ꯆꯪꯁꯤꯟꯒꯅꯤ ꯍꯥꯏꯕ ꯇ꯭ꯔꯥꯟꯁꯄꯣꯔꯇꯔ, ꯖꯤꯔꯤꯕꯥꯝꯗ ꯕꯦꯁ ꯇꯧꯕ ꯇ꯭ꯔꯥꯟꯁꯄꯣꯔꯇꯔꯁꯤꯡꯒꯤ ꯑꯗꯨꯒꯨꯝꯕ ꯗꯤꯃꯥꯟ ꯑꯃꯁꯨ ꯑꯩꯈꯣꯏꯒꯤ ꯄꯣꯛꯅꯐꯝꯗ ꯐꯣꯡꯂꯤ꯫ ꯑꯗꯨꯒ ꯍꯨꯌꯦꯟ ꯂꯥꯟꯄꯥꯎꯗ ꯂꯨꯄꯥ ꯀ꯭ꯔꯣꯔ 11 ꯔꯣꯝ ꯆꯪꯅ ꯁꯥꯈꯤꯕ ꯃꯜꯇꯤꯄꯔꯄꯁ ꯀꯜꯆꯔꯦꯜ ꯀꯝꯄ꯭ꯂꯦꯛꯁ ꯁꯤꯖꯤꯟꯅꯐꯝ ꯈꯪꯗꯅ ꯃꯥꯡꯕꯒꯤ ꯐꯤꯕꯝꯗ ꯂꯩꯔꯦ ꯍꯥꯏꯕ ꯑꯦꯛꯁꯀ꯭ꯂꯨꯁꯤꯚ ꯑꯣꯏꯕ ꯑꯩꯈꯣꯏꯒꯤ ꯍꯨꯌꯦꯟ ꯂꯥꯟꯄꯥꯎꯒꯤ ꯄꯥꯎ ꯑꯃ ꯌꯥꯎꯔꯤ꯫ ꯑꯇꯣꯞꯄ ꯄꯥꯎ ꯑꯃꯗꯅ ꯃꯤꯑꯣꯏꯕꯅ ꯊꯥ ꯂꯩꯕꯥꯛꯇ ꯈꯣꯡꯗꯥꯈꯤꯕ ꯆꯍꯤ 50 ꯃꯄꯨꯡ ꯐꯥꯔꯦ ꯍꯥꯏꯕꯁꯤꯃꯁꯨ ꯌꯥꯎꯔꯤ꯫ ꯑꯇꯣꯞꯄꯗ ꯃꯍꯩꯔꯣꯏ ꯁꯤꯔꯒ ꯂꯩꯉꯥꯛꯅ ꯇꯨꯃꯤꯟꯅ ꯂꯩꯁꯤꯟꯕ ꯌꯥꯅꯤꯡꯗꯦ ꯍꯥꯏꯕ ꯊꯥꯡꯃꯩꯕꯟ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯖꯣꯏꯀꯤꯁꯟꯒꯤ ꯋꯥꯐꯝꯁꯨ ꯍꯨꯌꯦꯟ ꯂꯥꯟꯄꯥꯎꯗ ꯐꯣꯡꯂꯤ꯫ ꯅꯍꯥꯔꯣꯜꯒꯤ ꯊꯧꯗꯥꯡꯗ ꯌꯥꯎꯔꯤꯕꯁꯤ ꯖꯦꯜꯗ ꯂꯩꯔꯤꯕ ꯇꯦꯡꯅꯧꯄꯜꯒꯤ DC ꯑꯣꯏꯔꯝꯕ ꯇꯣꯝꯕꯤꯀꯥꯟꯇ ꯚꯤꯖꯤꯂꯦꯟꯁꯅ ꯔꯤꯑꯦꯔꯦꯁ ꯇꯧꯈ꯭ꯔꯦ, ꯉꯁꯤ ꯀꯣꯔꯠꯇ ꯄꯨꯊꯣꯛꯀꯅꯤ ꯍꯥꯏꯕ ꯋꯥꯐꯝꯁꯤꯃ ꯅꯍꯥꯔꯣꯜꯒꯤ ꯊꯧꯗꯥꯡꯗ ꯐꯣꯡꯂꯤ꯫ ꯑꯗꯨꯒ ꯃꯅꯤꯄꯨꯔ ꯁꯔꯀꯥꯔꯒꯤ ꯂꯩꯉꯥꯛ ꯃꯅꯨꯡꯗ ꯐꯝ ꯃꯨꯟꯅꯕꯒꯤ ꯇꯥꯟꯖꯥꯗ ꯃꯤꯌꯥꯝꯒꯤ ꯈꯟꯗꯕ ꯃꯥꯟꯕ ꯂꯤꯆꯠ ꯆꯠꯊꯔꯤꯕꯁꯤ ꯇꯧꯗꯕ ꯆꯨꯝꯒꯅꯤ ꯍꯥꯏꯕ ꯑꯃꯣꯀꯣꯒꯤ ꯋꯥꯐꯝ ꯑꯃꯁꯨ ꯌꯥꯎꯔꯤ꯫ ꯑꯗꯨꯒ MU ꯀꯦꯝꯄꯁꯇꯒꯤ ꯃꯥꯡꯈꯤꯕ ꯅꯨꯄꯤ ꯑꯃ ꯗꯤꯜꯂꯤꯗꯒꯤ ꯔꯦꯁꯀ꯭ꯌꯨ ꯇꯧꯈ꯭ꯔꯦ ꯍꯥꯏꯕꯁꯤꯃꯁꯨ ꯅꯍꯥꯔꯣꯜꯒꯤ ꯊꯧꯗꯥꯡꯒꯤ ꯃꯔꯨꯑꯣꯏꯕ ꯄꯥꯎ ꯑꯣꯏꯅ ꯌꯥꯎꯔꯤ꯫ ꯑꯇꯣꯞꯄ ꯁꯅꯥ ꯂꯩꯕꯥꯛꯇ ꯌꯥꯎꯔꯤꯕ ꯑꯥꯔꯇꯤꯐꯤꯁꯤꯌꯦꯜ ꯇꯔꯐ ꯒ꯭ꯔꯥꯎꯟ ꯁꯦꯝꯕ ꯐꯥꯎꯕ ꯈꯗ꯭ꯔꯛ ꯇꯧꯔꯝꯂꯦ, ꯈꯨꯃꯟ ꯂꯝꯄꯥꯛꯇ ꯊꯥꯈꯤꯕ ꯈꯨꯠꯁꯦꯝꯒꯤ ꯇꯔꯐ ꯑꯉꯛꯄ ꯃꯑꯣꯡꯗ ꯇꯥꯎꯈꯠꯂꯛꯂꯦ ꯍꯥꯏꯕ ꯄꯥꯎꯁꯤꯃꯁꯨ ꯑꯩꯈꯣꯏꯒꯤ ꯁꯅꯥ ꯂꯩꯕꯥꯛꯀꯤ ꯑꯦꯛꯁꯀ꯭ꯂꯨꯁꯤꯚ ꯑꯣꯏꯕ ꯄꯥꯎ ꯑꯃ ꯑꯣꯏꯅ ꯌꯥꯎꯔꯤ꯫ ꯍꯤꯗꯥꯛ ꯃꯅꯥꯒꯤ ꯄꯣꯠꯂꯝ ꯁꯤꯖꯤꯟꯅꯕ ꯊꯤꯡꯍꯧꯅꯕ ꯑꯄꯤꯜ ꯇꯧꯅꯔꯛꯂꯤ꯫ ꯅꯣꯔꯠ ꯏꯁ ꯁ꯭ꯇꯦꯠꯁꯤꯡꯗ ꯑꯀꯤꯕ ꯐꯪꯅ ꯀꯦꯟꯁꯔ ꯂꯩꯅꯥ ꯍꯦꯟꯒꯠꯂꯛꯂꯤ ꯍꯥꯏꯕ ꯗꯣꯛꯇꯔ ꯑꯃꯜ ꯆꯟꯗ꯭ꯔꯒꯤ ꯋꯥꯐꯝ ꯀꯣꯠ ꯇꯧꯗꯨꯅ ꯁꯅꯥ ꯂꯩꯕꯥꯛꯇ ꯐꯣꯡꯂꯤ꯫ ꯑꯗꯨꯒ ꯏꯆꯦꯜ ꯑꯦꯛꯁꯄ꯭ꯔꯦꯁꯇ ꯑꯣꯄꯣꯖꯤꯁꯟꯅ ꯌꯥꯅꯤꯡꯗꯕ ꯃꯔꯛꯇ RTI ꯂꯣ ꯁꯦꯝꯗꯣꯛꯅꯕ ꯕꯤꯜ ꯔꯨꯂꯤꯡꯅ ꯂꯣꯛ ꯁꯚꯥꯗ ꯄꯨꯊꯣꯛꯈ꯭ꯔꯦ ꯍꯥꯏꯕ ꯄꯥꯎꯁꯤꯃꯁꯨ ꯌꯥꯎꯔꯤ꯫ ꯑꯗꯨꯒ ꯑꯇꯣꯞꯄ ꯄꯥꯎ ꯑꯃꯗ ꯃꯍꯩꯔꯣꯏꯁꯤꯡ ꯂꯩꯔꯤꯕ ꯕꯣꯔꯗꯤꯡ ꯍꯣꯁꯇꯦꯜꯁꯤꯡꯗ ꯑꯀꯟꯕ ꯃꯤꯠꯌꯦꯡ ꯆꯪꯂꯒꯅꯤ ꯍꯥꯏꯕ ꯑꯩꯈꯣꯏꯒꯤ ꯂꯨꯞꯁꯤꯡꯒꯤ ꯋꯥꯐꯝꯁꯤꯃꯁꯨ ꯑꯩꯈꯣꯏꯒꯤ ꯏꯆꯦꯜ ꯑꯦꯛꯁꯄ꯭ꯔꯦꯁꯇ ꯉꯁꯤ ꯃꯔꯨꯑꯣꯏꯕ ꯄꯥꯎ ꯑꯣꯏꯅ ꯐꯣꯡꯂꯤ꯫ ꯑꯗꯨꯒ ꯑꯔꯣꯏꯕꯗ ꯏꯔꯩꯕꯥꯛꯇ ꯌꯥꯎꯔꯤꯕ ꯄꯥꯎꯁꯤ, ꯃꯅꯤꯄꯨꯔꯗ ꯈꯨꯟꯗꯥꯃꯤꯟꯅꯔꯤꯕ ꯐꯨꯔꯨꯞ ꯈꯨꯗꯤꯡꯃꯛꯅ ꯑꯃꯠꯇ ꯑꯣꯏꯅ ꯂꯦꯞꯃꯤꯟꯅꯗꯨꯅ ꯃꯅꯤꯄꯨꯔ ꯀꯟꯅꯕ ꯍꯣꯠꯅꯃꯤꯟꯅꯔꯁꯤ ꯍꯥꯏꯕ ꯋꯥꯐꯝ ꯑꯃ ꯌꯥꯎꯔꯤ꯫ ꯑꯗꯨꯒ ꯑꯇꯣꯞꯄ ꯑꯃꯗꯅ ꯁꯦꯟꯇꯔꯅ NRCꯒꯤ ꯃꯇꯝ ꯁꯥꯡꯗꯣꯛꯄꯤꯅꯕ ꯁꯨꯄ꯭ꯔꯤꯝ ꯀꯣꯔꯠꯇ ꯍꯥꯏꯖꯈ꯭ꯔꯦ, ꯚꯥꯔꯠꯄꯨ ꯁꯩꯗꯥꯡꯂꯕꯁꯤꯡꯒꯤ ꯀꯣꯅꯨꯡ ꯑꯣꯏꯍꯟꯒꯨꯝꯁꯤ ꯍꯥꯏꯕ ꯋꯥꯐꯝꯁꯤꯃ ꯏꯔꯩꯕꯥꯛꯇ ꯉꯁꯤ ꯃꯔꯨꯑꯣꯏꯕ ꯄꯥꯎ ꯑꯣꯏꯅ ꯐꯣꯡꯂꯤ꯫ ꯑꯗꯨꯅ ꯉꯁꯤꯁꯤꯗ ꯐꯣꯡꯂꯤꯕ ꯑꯩꯈꯣꯏꯒꯤ ꯃꯔꯨꯑꯣꯏꯕ ꯄꯥꯎꯁꯤꯡꯁꯤꯒꯤ ꯃꯇꯥꯡꯗ ꯈꯟꯅꯅꯕꯒꯤ ꯑꯃꯗꯤ ꯃꯍꯥꯛꯀꯤ ꯑꯣꯏꯕ ꯋꯥꯈꯜꯂꯣꯟ ꯈꯇꯪ ꯑꯩꯈꯣꯏꯅ ꯊꯝꯕꯤꯅꯅꯕ ꯁ꯭ꯇꯨꯗꯤꯑꯣꯗ ꯂꯦꯡꯁꯤꯟꯗꯨꯅ ꯂꯩꯕꯁꯤ ꯍꯥꯟꯅꯒꯤ ꯑꯦꯝꯖꯨꯒꯤ ꯄ꯭ꯔꯁꯤꯗꯦꯟ ꯑꯣꯏꯔꯤꯕ ꯑꯗꯨꯒ ꯀꯪꯂꯩꯄꯥꯛ ꯃꯩꯔꯥꯒꯤ ꯑꯦꯗꯤꯇꯔ ꯑꯣꯖꯥ ꯋꯥꯡꯈꯦꯝ ꯁꯝꯖꯥꯏꯅꯤ꯫ ꯑꯣꯖꯥꯕꯨ ꯑꯩ ꯇꯔꯥꯝꯅ ꯑꯣꯛꯆꯔꯤ꯫ ꯑꯣꯖꯥ, ꯑꯩꯅ ꯏꯍꯥꯟ ꯍꯥꯟꯅ ꯂꯧꯈꯠꯅꯤꯡꯉꯤꯁꯤ ꯑꯩꯈꯣꯏꯒꯤ MP doctor RK ꯔꯟꯖꯟꯅ ꯄꯥꯔꯂꯤꯌꯥꯃꯦꯟꯠꯇ ꯄꯨꯈꯠꯈꯤꯕ ꯋꯥꯐꯝ ꯑꯁꯤꯃꯛ ꯑꯩ ꯌꯥꯝꯅ ꯑꯩꯈꯣꯏ ꯀꯩ ꯍꯥꯏꯅꯤ, ꯏꯟꯇꯔꯦꯁꯇꯤꯡ ꯑꯣꯏꯕ ꯄꯥꯎ ꯑꯃ ꯑꯣꯏ ꯍꯥꯏꯇꯥꯔꯦ꯫ ꯃꯁꯤꯃꯛ ꯑꯩꯈꯣꯏ ꯆꯍꯤ ꯀꯌꯥꯁꯤ ꯁꯨꯃꯥꯏꯅ ꯄꯥꯔꯂꯤꯌꯥꯃꯦꯟꯠꯇ ꯋꯥ ꯉꯥꯡꯕ ꯁꯤ ꯑꯩꯈꯣꯏ ꯏꯇꯥ ꯇꯥꯔꯛꯇꯕꯅꯤ꯫ ꯑꯗꯨꯕꯨ ꯍꯟꯗꯛꯀꯤ MPꯁꯤꯅ ꯇꯧꯔꯤꯕ ꯄꯔꯐꯣꯔꯃꯦꯟꯁꯁꯦ ꯑꯩꯈꯣꯏꯗ ꯄꯦꯟꯅꯤꯡꯉꯥꯏ ꯑꯣꯏꯕ ꯑꯃꯗꯤ ꯑꯣꯏ ꯍꯥꯏꯖꯅꯤꯡꯕ ꯇꯥꯏ꯫ ꯃꯅꯤꯄꯨꯔꯒꯤ ꯂꯝ ꯄꯤꯊꯣꯛꯈꯤꯕꯅ ꯃꯤꯌꯥꯝꯗ ꯑꯦꯟꯇꯤ ꯏꯟꯗꯤꯌꯟ ꯑꯣꯏꯕꯒꯤ ꯋꯥꯈꯜꯂꯣꯟ ꯐꯥꯎꯍꯜꯂꯤ, ꯑꯗꯨꯒ ꯃꯥꯡꯈꯤꯕ ꯁ꯭ꯀ꯭ꯋꯥꯔ ꯀꯤꯂꯣꯃꯤꯇꯔꯁꯤ ꯄꯨꯟꯅ 2,201ꯔꯣꯝ ꯏꯟꯗꯤꯌꯥꯗ ꯇꯤꯜꯂꯕ ꯃꯇꯨꯡꯗ ꯍꯥꯏꯔꯤꯕ ꯑꯁꯨꯛ ꯄꯥꯛ ꯆꯥꯎꯕ ꯂꯝꯁꯤ ꯃꯥꯡꯈ꯭ꯔꯦ ꯍꯥꯏꯕꯁꯤꯃ ꯄꯥꯔꯂꯤꯌꯥꯃꯦꯟꯠꯇ ꯄꯨꯊꯣꯛꯑꯒ ꯃꯁꯤ ꯍꯥꯏꯈ꯭ꯔꯦ ꯍꯥꯏꯇꯥꯔꯦ꯫ ꯑꯗꯨꯒ ꯀꯩꯗꯧꯕꯒꯤ ꯅꯣꯔꯠ ꯏꯁꯇ ꯂꯩꯔꯤꯕ ꯃꯤꯌꯥꯝꯁꯤꯡꯗ, ꯃꯔꯨꯑꯣꯏꯅ ꯑꯩꯈꯣꯏ ꯃꯅꯤꯄꯨꯔꯒꯤ ꯃꯤꯌꯥꯝꯅ ꯑꯦꯟꯇꯤ ꯏꯟꯗꯤꯌꯟꯒꯤ ꯐꯤꯂꯤꯡ ꯑꯃ ꯂꯩꯔꯤꯕꯅꯣ ꯍꯥꯏꯕꯁꯤꯁꯨ ꯃꯥ ꯃꯌꯦꯛ ꯁꯦꯡꯅ ꯊꯝꯕꯤꯈꯤ ꯍꯥꯏꯇꯥꯔꯦ꯫ ꯑꯣꯖꯥꯒꯤ ꯋꯥꯈꯜꯂꯣꯟ ꯈꯤꯇꯪ ꯐꯣꯡꯗꯣꯛꯄꯤꯒꯅꯤ꯫ ꯃꯁꯤ ꯒꯤꯔꯤꯁꯆꯥꯟ, ꯑꯩꯈꯣꯏ ꯒꯤꯔꯤꯁꯆꯥꯟ ꯇꯥꯛꯄꯤꯗꯧꯅ ꯌꯥꯝ ꯅꯨꯡꯉꯥꯏ꯫ ꯌꯥꯝ ꯅꯨꯡꯉꯥꯏ ꯍꯥꯏꯕꯗꯤ ꯑꯩꯈꯣꯏ ꯁꯤꯗꯒꯤ ꯃꯅꯤꯄꯨꯔꯗꯒꯤ ꯑꯩꯈꯣꯏ ꯆꯠꯈꯤꯕ MPꯁꯤꯡꯁꯤꯅ ꯑꯩꯈꯣꯏ ꯄꯥꯔꯂꯥꯃꯦꯟꯗ ꯑꯣꯏꯔꯒ ꯑꯩꯈꯣꯏꯒꯤ ꯄꯥꯔꯂꯥꯃꯦꯟ ꯁꯦꯁꯟꯁꯤꯡꯁꯤꯗ ꯑꯩꯈꯣꯏꯒꯤ ꯀꯣꯏꯁꯟ ꯔꯦꯖ ꯇꯧꯔꯀꯥꯟꯗ ꯃꯔꯩꯕꯥꯛꯀꯤ ꯑꯣꯏꯕ ꯃꯌꯥꯝ ꯄꯨꯝꯅꯃꯛꯁꯦ ꯑꯩꯈꯣꯏꯒꯤ ꯍꯪꯕ, ꯑꯗꯒꯤ ꯁꯤ ꯑꯩꯈꯣꯏꯒꯤ ꯑꯋꯥꯠꯄ ꯑꯃ ꯂꯩꯔꯛꯑꯦꯕ꯫ ꯑꯗꯨꯕꯨ ꯍꯟꯗꯛꯇꯤ ꯑꯩꯈꯣꯏꯒꯤꯁꯤ ꯏꯟꯅꯔ ꯃꯅꯤꯄꯨꯔ ꯄꯥꯔꯂꯥꯃꯦꯟꯇꯔꯤ ꯀꯟꯁꯇꯤꯇ꯭ꯌꯨꯟꯁꯤꯒꯤ ꯑꯣꯏꯅ ꯑꯩꯈꯣꯏꯒꯤ RK Ranjan ꯌꯥꯝ ꯅꯨꯡꯉꯥꯏ꯫ ꯃꯥ ꯑꯇꯩꯅ ꯑꯩꯈꯣꯏꯒꯤ ꯃꯔꯩꯕꯥꯛ ꯅꯤꯡꯕ, ꯑꯗꯩ ꯃꯔꯩꯕꯥꯛꯀꯤ ꯏꯁꯤꯡ ꯅꯨꯡꯁꯤꯠꯀꯤ ꯐꯤꯕꯝ, ꯑꯣꯏꯔꯤꯕ ꯐꯤꯕꯝꯁꯦ ꯈꯪꯉꯀꯥꯟꯗ ꯃꯥꯅ ꯄꯥꯔꯂꯥꯃꯦꯟꯗ ꯃꯤꯒꯤ ꯁꯤꯗ ꯑꯩꯈꯣꯏꯒꯤ ꯃꯅꯤꯄꯨꯔꯒꯤ ꯑꯩꯈꯣꯏꯒꯤ ꯍꯧꯖꯤꯛ ꯃꯅꯤꯄꯨꯔꯁꯤ ꯅꯤꯡꯈꯥ ꯇꯝꯅ ꯂꯩꯔꯝꯕ, ꯃꯅꯤꯡ ꯃꯈꯥ ꯇꯝꯕ ꯑꯩꯈꯣꯏ ꯂꯩꯕꯥꯛ ꯑꯃ ꯑꯣꯏꯔꯦ꯫ ꯑꯗꯨꯕꯨ ꯏꯟꯗꯤꯌꯥꯗ ꯃꯔꯖ ꯇꯧꯈ꯭ꯔꯦ, ꯇꯤꯟꯈ꯭ꯔꯦ꯫ ꯑꯗꯨꯕꯨ ꯏꯟꯗꯤꯌꯥꯗ ꯇꯤꯟꯈ꯭ꯔꯕ ꯃꯇꯨꯡꯗꯒꯤꯗꯤ ꯃꯅꯤꯄꯨꯔꯒꯤ ꯇꯦꯔꯤꯇꯣꯔꯤ ꯂꯩꯔꯤꯕ ꯑꯩꯈꯣꯏꯒꯤ ꯕꯥꯎꯟꯗꯔꯤ ꯃꯌꯥꯝꯁꯤꯡ ꯑꯁꯦ ꯑꯩꯈꯣꯏꯒꯤ ꯌꯨꯝꯊꯪꯅꯕ ꯑꯩꯈꯣꯏꯒꯤ ꯃꯌꯥꯟꯃꯥꯔꯅ ꯂꯧꯁꯤꯜꯂꯦ ꯍꯥꯏꯕꯒꯤ ꯀꯌꯥ ꯇꯦꯡꯈꯥꯡ ꯀꯌꯥ ꯑꯃ ꯃꯁꯤ ꯏꯍꯧꯗ ꯃꯅꯤꯄꯨꯔꯁꯤ ꯏꯍꯧꯗꯨꯅ ꯂꯩꯔꯤꯀꯣ꯫ ꯑꯗꯨ ꯃꯇꯝ ꯄꯨꯝꯅꯃꯛꯁꯤ ꯃꯇꯝ ꯆꯥꯅ ꯏꯟꯗꯤꯌꯥ ꯒꯚꯔꯟꯃꯦꯟꯅ ꯃꯁꯤ ꯂꯩꯕꯥꯛ ꯑꯅꯤꯒꯤ ꯑꯣꯏꯅ ꯕꯥꯏꯂꯦꯇꯔꯦꯜ ꯀꯣ, ꯑꯅꯤꯒꯤ ꯑꯣꯏꯅ ꯁꯤ ꯁꯔꯚꯦ ꯇꯧꯗꯅ ꯈꯣꯠꯇꯅ ꯁꯤ ꯇꯧꯏ ꯍꯥꯏꯕꯁꯤ ꯃꯇꯝ ꯃꯇꯝꯒꯤ ꯑꯣꯏꯅ ꯃꯣꯏꯅ ꯋꯥꯁꯦ ꯍꯥꯏꯔꯒ ꯑꯗꯨꯝ ꯇꯣꯛꯇꯨꯅ ꯂꯩꯕꯅꯦꯕ꯫ ꯑꯗꯨꯕꯨ ꯉꯁꯤꯗꯤ ꯚꯥꯔꯠꯀꯤ ꯄꯥꯔꯂꯥꯃꯦꯟ ꯁꯤꯗ ꯑꯩꯈꯣꯏꯒꯤ RK ꯔꯟꯖꯟꯁꯤꯅ, ꯑꯩꯈꯣꯏꯒꯤ ꯌꯥꯝꯕꯨꯡ ꯔꯟꯖꯟꯁꯤꯅ ꯃꯥꯅ ꯏꯟꯗꯤꯌꯥꯗ ꯇꯤꯜꯂꯕ ꯃꯇꯨꯡꯗ ꯃꯅꯤꯄꯨꯔ ꯑꯩꯈꯣꯏꯒꯤ ꯁ꯭ꯀ꯭ꯋꯥꯔ ꯀꯤꯂꯣꯃꯤꯇꯔ ꯑꯩꯈꯣꯏꯒꯤ ꯀꯌꯥꯅꯣ ꯃꯥ ꯍꯥꯏꯕꯁꯦ, 2,200 ꯃꯥꯡꯈ꯭ꯔꯦ ꯍꯥꯏꯕ꯫ ꯑꯗꯨ ꯍꯥꯏꯔꯝꯗꯥꯏ ꯃꯇꯝꯗ ꯃꯥꯒꯤ ꯑꯩ ꯌꯥꯝ ꯅꯨꯡꯉꯥꯏꯕ ꯑꯃꯅ ꯃꯥꯅ ꯑꯩꯈꯣꯏꯕꯨ ꯁꯦꯝꯕꯤꯕ ꯃꯄꯨ ꯂꯩꯔꯤꯕ ꯑꯩꯈꯣꯏꯒꯤ ꯅꯣꯡꯗꯥ ꯂꯥꯏꯔꯦꯟ ꯄꯥꯈꯪꯕꯁꯤꯡꯁꯤ ꯈꯨꯔꯨꯝꯃꯒ ꯃꯔꯩꯕꯥꯛꯀꯤ ꯃꯤꯌꯥꯝꯕꯨ ꯃꯥꯅ ꯎꯔꯀꯥꯟꯗ ꯃꯥꯅ ꯁꯨꯃꯥꯏꯅ ꯃꯔꯩꯕꯥꯛꯀꯤ ꯂꯝ ꯁꯤ ꯃꯥꯡꯉꯦ ꯍꯥꯏꯅ ꯊꯝꯕꯁꯦ, ꯃꯁꯤ ꯌꯥꯝꯅ ꯄꯊꯧꯅꯥ ꯂꯩꯕ ꯃꯔꯩꯕꯥꯛ ꯅꯤꯡꯕ ꯅꯨꯡꯁꯤꯕꯅꯤ꯫ ꯑꯗꯨꯒ ꯁꯨꯃꯥꯏꯅ ꯃꯤꯒꯤ ꯏꯄꯥ ꯏꯄꯨꯅ ꯊꯥꯡꯗꯅ ꯂꯥꯟ ꯇꯧꯗꯅ ꯈꯣꯠꯇꯅ ꯏꯗꯅ ꯄꯥꯎꯅꯥ ꯕ꯭ꯔꯖꯕꯥꯁꯤꯗꯒꯤ ꯑꯔꯩ ꯂꯩ ꯃꯌꯥꯝꯁꯤꯅ ꯀꯜꯂꯝꯃꯤꯕ ꯑꯩꯈꯣꯏ ꯂꯝꯁꯤꯕꯨ ꯍꯧꯖꯤꯛ ꯑꯩꯈꯣꯏ ꯆꯥꯎꯈꯠꯂꯕ ꯃꯇꯝꯁꯤꯗ ꯑꯩꯈꯣꯏꯅ ꯃꯥꯡꯍꯟꯕ ꯍꯥꯏꯕꯁꯤꯗꯤ ꯃꯥꯅ ꯌꯥꯔꯣꯏ꯫ ꯑꯗꯨꯅ ꯑꯩꯈꯣꯏꯒꯤꯁꯤꯗ ꯌꯦꯇꯨꯝ ꯃꯇꯣꯟꯅ ꯄꯛꯄ ꯂꯩꯔꯦꯡ ꯃꯥꯡꯍꯟꯕ ꯌꯥꯔꯣꯏ ꯍꯥꯏꯕꯒꯤ ꯃꯑꯣꯡꯗ ꯃꯥꯅ ꯃꯁꯤ ꯇꯧꯕꯤꯌꯨꯅ ꯍꯥꯏꯔꯤꯁꯤ ꯌꯥꯝꯅ ꯆꯨꯝꯃꯤ꯫ ꯑꯗꯨꯒ ꯇꯁꯦꯡꯅ ꯁꯨꯃꯥꯏꯅ ꯑꯩꯈꯣꯏꯒꯤ ꯏꯔꯝꯗꯝꯒꯤ ꯂꯝ ꯃꯥꯡꯁꯤꯜꯂꯛꯄ ꯊꯧꯁꯥꯗꯕꯁꯤ ꯑꯣꯏꯔꯒꯁꯨ ꯏꯟꯗꯤꯌꯥꯗ ꯇꯤꯜꯂ ꯃꯇꯨꯡꯗꯒꯤ ꯑꯩꯈꯣꯏꯅ ꯏꯟꯗꯤꯌꯥꯟ ꯐꯤꯂꯤꯡ ꯑꯃ, ꯃꯣꯏꯗ ꯑꯩꯈꯣꯏꯒꯤ ꯏꯟꯗꯤꯌꯥꯅꯤ ꯑꯩꯈꯣꯏꯁꯦꯅ ꯍꯥꯏꯕꯗꯣ, ꯑꯗꯣ ꯑꯩꯈꯣꯏꯒꯤ ꯑꯋꯥꯡ ꯅꯣꯡꯄꯣꯛ ꯂꯝꯗꯝꯗ ꯃꯅꯤꯄꯨꯔꯗ ꯑꯩꯈꯣꯏꯅ ꯍꯥꯏꯅꯤꯡꯗꯕ, ꯇꯣꯈꯥꯏ ꯇꯥꯅꯤꯡꯕꯒꯤ, ꯑꯗꯒꯤ ꯍꯧꯖꯤꯛ ꯑꯩꯈꯣꯏ ꯅꯤꯡꯇꯝ ꯂꯥꯜꯍꯧ ꯀꯟꯈꯠꯂꯛꯅꯕꯒꯤ ꯃꯔꯝ ꯑꯃ ꯑꯣꯏꯌꯦꯕ꯫ ꯃꯔꯝ ꯏꯟꯗꯤꯌꯥꯗ ꯇꯤꯜꯂꯒ ꯑꯩꯈꯣꯏ ꯃꯅꯤꯄꯨꯔꯒꯤ ꯉꯝꯈꯩ ꯀꯥꯏꯔꯛꯇꯅ ꯂꯝ ꯃꯥꯡꯗꯅ ꯑꯣꯏꯔꯒꯗꯤ ꯀꯩ ꯀꯥꯟꯅꯔꯨꯗꯣꯏꯒꯦ? ꯃꯣꯏꯅ ꯑꯩꯈꯣꯏꯕꯨ ꯌꯦꯡꯕꯤ ꯉꯝꯗ꯭ꯔꯒꯗꯤ ꯍꯥꯏꯕ ꯋꯥꯈꯜꯂꯣꯟ ꯑꯃ ꯐꯥꯎꯍꯜꯂꯦꯕ꯫ ꯑꯗꯨꯒꯤ ꯋꯥꯈꯜꯂꯣꯟꯗꯨꯅꯤ ꯉꯁꯤꯒꯤ ꯑꯩꯈꯣꯏꯒꯤ ꯑꯣꯅꯔꯦꯕꯜ ꯑꯩꯈꯣꯏꯒꯤ MPꯅ ꯑꯩꯈꯣꯏ ꯄꯥꯔꯂꯥꯃꯦꯟꯗ ꯊꯝꯕꯤꯔꯤꯕꯁꯦ꯫ ꯑꯗꯨꯅ ꯃꯅꯤꯄꯨꯔꯗ ꯆꯠꯈꯤꯕ ꯑꯩꯈꯣꯏꯒꯤ MPꯁꯤꯡ ꯃꯌꯥꯝ ꯑꯃ ꯑꯥꯗ ꯃꯌꯥꯝꯅ ꯍꯥꯏꯅꯔꯤꯕꯅꯤ, ꯎꯏꯗꯨꯅ ꯂꯩ, ꯃꯇꯝ ꯆꯥꯅ ꯀꯣꯏꯁꯟ ꯇꯧꯗꯦ ꯍꯥꯏꯕꯒ ꯍꯥꯏꯅꯔꯤꯕꯅꯤ꯫ ꯑꯗꯨ ꯃꯁꯤꯒꯤ ꯑꯋꯥꯠꯄꯁꯦ ꯑꯩꯈꯣꯏꯒꯤ ꯏꯀꯥꯏ ꯈꯨꯝꯅꯖꯔꯤꯕ ꯑꯩꯈꯣꯏꯒꯤ ꯑꯣꯅꯔꯦꯕꯜ MPꯅ ꯃꯦꯟꯈꯠꯂꯀꯥꯟꯗ ꯃꯅꯤꯄꯨꯔꯒꯤ ꯑꯣꯏꯕ ꯏꯁꯨꯁꯤꯡ ꯃꯌꯥꯝ ꯄꯨꯝꯅꯃꯛ ꯑꯁꯤ ꯄꯨꯈꯠꯂꯀꯥꯟꯗ ꯑꯩꯈꯣꯏꯒꯤ ꯆꯥꯎꯔꯕ ꯚꯥꯔꯠꯀꯤ ꯄꯥꯔꯂꯥꯃꯦꯟꯗꯨꯗꯤ ꯑꯩꯈꯣꯏꯒꯤ ꯀꯩꯁꯨ ꯇꯥꯕꯤꯕ ꯅꯠꯇꯦꯕ꯫ ꯑꯗꯨ ꯑꯩꯈꯣꯏꯒꯤ ꯇꯥꯕ ꯇꯥꯏ, ꯍꯥꯏꯕ ꯇꯥꯏ, ꯂꯥꯎꯕ ꯇꯥꯏ, ꯃꯇꯥꯡ ꯇꯧꯕ ꯇꯥꯏ ꯍꯥꯏꯕꯁꯦ ꯑꯩ ꯊꯝꯖꯒꯦ꯫ ꯍꯣꯏ, ꯌꯥꯝ ꯅꯨꯡꯉꯥꯏꯕ ꯋꯥꯐꯝꯅꯤ ꯑꯣꯖꯥꯅꯁꯨ ꯇꯥꯛꯄꯤꯔꯤ꯫ ꯃꯁꯤꯃꯛ ꯑꯩꯈꯣꯏꯅ ꯄꯥꯝꯖꯕ ꯑꯗꯨꯃꯛꯅꯤ ꯍꯥꯏꯇꯥꯔꯦ꯫ ꯃꯅꯤꯄꯨꯔꯒꯤ ꯂꯩꯔꯤꯕ ꯑꯩꯈꯣꯏꯒꯤ ꯄ꯭ꯔꯣꯕ꯭ꯂꯦꯝꯁ ꯃꯌꯥꯝ, ꯏꯁꯨ ꯃꯌꯥꯝꯁꯤ ꯃꯇꯝ ꯆꯥꯅ, ꯃꯇꯥꯡ ꯆꯥꯅ ꯑꯩꯈꯣꯏꯒꯤ ꯃꯤꯍꯨꯠ ꯑꯣꯏꯅ ꯊꯥꯔꯤꯕ MPꯅ ꯁꯨꯃꯥꯏꯅ ꯄꯥꯔꯂꯥꯃꯦꯟꯗ ꯄꯨꯈꯠꯂꯒ ꯈꯪꯍꯟꯕ ꯍꯥꯏꯕꯁꯤ ꯇꯉꯥꯏ ꯐꯗꯕ ꯑꯗꯨꯒꯨꯝꯕ ꯇꯧꯗ ꯌꯥꯗ꯭ꯔꯕ ꯑꯃꯅꯦꯅ ꯑꯩꯈꯣꯏꯅꯁꯨ ꯂꯧꯖꯕꯅꯤ ꯍꯥꯏꯇꯥꯔꯦ꯫ ꯑꯣꯖꯥ, ꯃꯊꯪꯗ ꯑꯩꯈꯣꯏꯒꯤ ꯃꯔꯨꯑꯣꯏꯅ ꯑꯩꯈꯣꯏꯒꯤ ꯃꯍꯩꯔꯣꯏ ꯂꯨꯞꯁꯤꯡꯅ ꯅꯍꯥꯟ ꯑꯩꯈꯣꯏꯒꯤ ꯁ꯭ꯇꯦꯟꯗꯔꯗ ꯍꯨꯕꯔꯠꯇ, ꯁ꯭ꯇꯦꯟꯗꯔꯗ ꯍꯨꯕꯔꯠꯀꯤ ꯍꯣꯁꯇꯦꯜꯗ ꯍꯥꯏꯕ ꯇꯥꯔꯦ, ꯊꯣꯛꯈꯤꯕ ꯑꯗꯨꯒꯨꯝꯕ ꯂꯥꯏꯕꯛ ꯊꯤꯕ ꯊꯧꯗꯣꯛꯇꯨꯒꯤ ꯃꯇꯨꯡ ꯇꯥꯔꯛꯄ ꯑꯣꯏꯅ ꯃꯅꯤꯄꯨꯔꯗ ꯂꯩꯔꯤꯕ ꯂꯩꯉꯥꯛꯀꯤ ꯅꯠꯇ꯭ꯔꯒꯅ ꯂꯅꯥꯏꯒꯤ ꯑꯣꯏꯕ ꯍꯣꯁꯇꯦꯜꯁꯤꯡ, ꯕꯣꯔꯗꯤꯡꯁꯤꯡꯗ ꯃꯤꯠꯌꯦꯡ ꯆꯪꯂꯒꯅꯤ, ꯑꯗꯨꯒ ꯂꯩꯉꯥꯛꯅꯁꯨ ꯍꯥꯏꯔꯤꯕ ꯑꯩꯈꯣꯏꯒꯤ ꯕꯣꯔꯗꯤꯡ ꯑꯗꯒꯤꯗꯤ ꯍꯣꯁꯇꯦꯜꯁꯤꯡ ꯄꯪꯂꯤꯡꯗ ꯂꯤꯡꯈꯠꯅꯔꯛꯄꯁꯦ ꯍꯦꯛꯇ ꯀꯩ ꯍꯥꯏꯅꯤ, ꯃꯐꯝ ꯈꯨꯗꯤꯡꯒꯤ ꯇꯧꯔꯛꯏꯕ ꯄꯣꯠꯁꯤ ꯃꯁꯤ ꯀꯥꯡꯂꯣꯟ ꯑꯃ ꯊꯝꯃꯀꯥꯟꯗ ꯔꯦꯒꯨꯂꯦꯠ ꯇꯧꯅꯅꯕꯒꯤ ꯇꯉꯥꯏꯐꯗꯕꯗꯨ ꯇꯥꯛꯄꯤꯔꯛꯏ ꯍꯥꯏꯇꯥꯔꯦ ꯑꯩꯈꯣꯏꯒꯤ ꯃꯍꯩꯔꯣꯏꯒꯤ ꯂꯨꯞꯁꯤꯡꯁꯤꯅ꯫ ꯑꯣꯖꯥ, ꯃꯁꯤꯗ ꯑꯩꯈꯣꯏꯅ ꯀꯔꯤ ꯍꯥꯏꯅ ꯌꯦꯡꯕ ꯌꯥꯏ ꯃꯁꯤ? ꯃꯁꯤꯁꯨ ꯀꯦꯁꯣꯆꯥꯟ, ꯌꯥꯝ ꯅꯨꯡꯉꯥꯏ, ꯌꯥꯝ ꯅꯨꯡꯉꯥꯏ ꯍꯥꯏꯕꯗꯤ ꯑꯩꯅ ꯍꯥꯏꯕ ꯑꯃ ꯂꯩ, ꯑꯩꯅ ꯇꯣꯏꯅ ꯍꯥꯏꯖꯕ ꯑꯃ ꯂꯩ꯫ ꯑꯩꯈꯣꯏꯁꯤ ꯃꯥꯡꯕ ꯇꯥꯛꯄ ꯂꯣꯏꯔꯒ ꯑꯩꯈꯣꯏ ꯒ꯭ꯌꯥꯟ ꯍꯦꯛ ꯇꯥꯔꯛꯑꯦ, ꯋꯥꯈꯜ ꯇꯥꯔꯛꯑꯦꯕ꯫ ꯃꯥꯅꯦ, ꯃꯥꯅꯦ꯫ ꯑꯩ ꯍꯦꯛꯇ ꯌꯦꯡꯊꯤꯅꯕ ꯂꯣꯏꯔꯒ ꯑꯃꯨꯛ ꯒ꯭ꯌꯥꯟ ꯇꯥꯕ ꯇꯧꯔꯛꯑꯦ꯫ ꯑꯩꯈꯣꯏꯒꯤ ꯃꯅꯤꯄꯨꯔꯁꯦ ꯑꯩꯈꯣꯏꯒꯤ ꯒꯚꯔꯅꯦꯟ, ꯑꯩꯈꯣꯏꯒꯤ ꯃꯤꯌꯥꯝꯒꯤ ꯃꯤꯍꯨꯠꯅ ꯁꯦꯝꯕ ꯑꯩꯈꯣꯏꯒꯤ ꯁꯔꯀꯥꯔ ꯑꯃ ꯂꯩꯔꯕꯅꯤ꯫ ꯔꯨꯜ ꯑꯣꯐ ꯂꯣ ꯆꯠꯂꯤꯕ ꯂꯩꯕꯥꯛ ꯑꯃꯅꯦꯕ꯫ ꯂꯩꯕꯥꯛꯁꯤꯒꯤ ꯃꯇꯨꯡꯗ ꯑꯥꯏꯟ ꯆꯠ ꯂꯩꯕꯥꯛꯁꯤꯗ ꯑꯥꯏꯟ ꯊꯨꯒꯥꯏꯔꯒ, ꯑꯗꯒꯤ ꯑꯥꯏꯟꯒꯤ ꯋꯥꯡꯃꯗ ꯀꯩꯒꯤ ꯊꯕꯛ ꯇꯧꯔꯛꯄ ꯃꯌꯥꯝ ꯄꯨꯝꯅꯃꯛꯁꯦ ꯑꯩꯈꯣꯏꯒꯤ ꯌꯥꯝꯅ ꯑꯩꯈꯣꯏꯒꯤ ꯁꯔꯀꯥꯔꯅ ꯌꯦꯡꯁꯤꯟꯕ, ꯅꯣꯛꯑꯒ ꯌꯦꯡꯉ ꯂꯩꯕꯒꯤ ꯃꯑꯣꯡ ꯇꯧꯏ꯫ ꯑꯗꯒꯤ ꯑꯃꯨꯛ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯑꯗꯨꯒ ꯁ꯭ꯇꯨꯗꯦꯟ ꯃꯍꯩꯔꯣꯏꯒꯤ ꯂꯨꯞꯁꯤꯡ ꯃꯌꯥꯝꯁꯤꯡꯁꯤꯅꯁꯨ ꯑꯩꯈꯣꯏꯒꯤ ꯍꯥꯟꯅꯗꯤ ꯌꯥꯝꯅ ꯑꯩꯈꯣꯏꯒꯤ ꯃꯤ ꯑꯁꯥꯅ ꯃꯤꯠꯌꯦꯡ ꯌꯦꯡꯗꯕ, ꯑꯗꯨ ꯃꯥꯡꯕ ꯂꯣꯏꯔꯒ ꯑꯗꯨꯅ ꯒ꯭ꯌꯥꯟ ꯇꯥꯔꯛꯄꯒꯤ ꯃꯑꯣꯡ ꯑꯃ ꯂꯥꯛꯑꯦꯕ꯫ ꯑꯩꯅ ꯊꯝꯖꯅꯤꯡꯉꯤꯗꯤ, ꯃꯅꯤꯄꯨꯔꯗ ꯇꯣꯉꯥꯟ ꯇꯣꯉꯥꯟꯕ ꯍꯩꯔꯣꯏ ꯂꯨꯞꯁꯤꯡ ꯂꯩ, ꯃꯣꯏꯅ ꯇꯧꯔꯤꯕꯁꯤ ꯏꯗꯨꯀꯦꯁꯟ ꯁꯦꯛꯇꯔꯗ ꯑꯦꯅꯤ ꯈꯨꯗꯤꯡꯗ ꯃꯌꯥꯝꯁꯤ ꯌꯥꯝꯅ ꯑꯆꯧꯕ ꯔꯣꯜ ꯑꯃ ꯂꯧꯏ꯫ ꯌꯥꯝ ꯊꯥꯒꯠꯅꯤꯡꯉꯥꯏꯅꯤ ꯃꯅꯤꯄꯨꯔꯗ ꯂꯩꯔꯤꯕ ꯑꯩꯈꯣꯏꯒꯤ ꯃꯍꯩꯔꯣꯏ ꯂꯨꯞꯁꯤꯡꯁꯦ꯫ ꯑꯗꯨ ꯍꯧꯖꯤꯛ ꯌꯦꯡꯕꯤꯌꯨ, ꯃꯅꯤꯄꯨꯔꯗ ꯍꯧꯖꯤꯛꯀꯤ ꯑꯩꯈꯣꯏꯒꯤ ꯕꯣꯔꯗꯤꯡ ꯍꯥꯏꯕꯁꯤ ꯂꯣꯏꯅ ꯂꯤꯡꯈꯠꯇꯅ ꯑꯩꯈꯣꯏꯒꯤ ꯃꯥꯒꯤ ꯁꯦꯟꯗꯥꯟ ꯂꯝꯕꯤ ꯑꯃꯗ ꯇꯧꯅ ꯂꯣꯏ ꯆꯠꯅꯔꯦꯕ꯫ ꯑꯗꯨꯕꯨ ꯕꯣꯔꯗꯤꯡ ꯑꯃ ꯂꯤꯡꯕ ꯇꯥꯔꯒꯗꯤ ꯀꯃꯥꯏꯅ ꯇꯧꯒꯗꯒꯦ? ꯃꯥꯒꯤ ꯏꯟꯐ꯭ꯔꯥꯁ꯭ꯇ꯭ꯔꯛꯆꯔ ꯂꯩꯕ, ꯃꯥꯒꯤ ꯀꯌꯥꯠ ꯇꯧꯒꯗꯕ ꯇꯧꯔꯣꯏꯗꯕ, ꯊꯝꯒꯗꯕ ꯃꯥꯒꯤ ꯅꯣꯔꯝ ꯑꯃ ꯂꯩꯗꯣꯏꯅꯦꯕ꯫ ꯕꯣꯔꯗꯤꯡꯗ ꯊꯝꯗꯣꯔꯤꯕꯁꯤ ꯑꯩꯈꯣꯏꯒꯤ ꯑꯉꯥꯡꯁꯤꯡꯁꯤ ꯑꯩꯈꯣꯏꯒꯤ ꯃꯍꯩ ꯇꯝꯗꯣꯔꯤꯕꯅꯦꯕ꯫ ꯏꯗꯨꯀꯦꯁꯟꯒꯤ ꯃꯉꯥꯜꯒꯤ ꯃꯩꯔꯥ ꯆꯨꯈꯠꯇꯣꯔꯤꯕꯅꯤ꯫ ꯃꯉꯣꯟꯗꯒꯤ ꯀꯦꯔꯦꯛꯇꯔ, ꯕꯤꯍꯦꯕꯤꯌꯔ, ꯃꯣꯔꯦꯜ, ꯑꯗꯒꯤ ꯍꯦꯜꯊ ꯑꯣꯏꯕ, ꯑꯗꯩ ꯃꯁꯥꯒꯤ ꯑꯣꯏꯔꯤꯕ ꯁꯥꯟꯅꯕ, ꯑꯗꯒꯤ ꯃꯥꯒꯤ ꯂꯣꯏꯅꯃꯛ ꯚꯣꯀꯦꯁꯅꯦꯜ ꯏꯗꯨꯀꯦꯁꯟ ꯀꯩꯒꯤ ꯃꯌꯥꯝ ꯄꯨꯝꯅꯃꯛꯁꯦ ꯃꯃꯥ ꯃꯄꯥꯁꯤꯡꯗꯨꯅ ꯃꯥꯅ ꯑꯩꯒꯤ ꯏꯆꯥꯁꯦ ꯅꯔꯁꯔꯤꯗꯒꯤ ꯑꯣꯏꯔꯁꯨ ꯅꯉꯣꯟꯗ ꯁꯤꯟꯅꯔꯒ ꯊꯝꯈ꯭ꯔꯕꯅꯦꯕ꯫ ꯑꯗꯨꯅ ꯑꯉꯥꯡꯗꯨꯒꯤ ꯃꯥꯒꯤ ꯋꯥꯈꯜꯗ ꯀꯔꯤꯒꯨꯝꯕ ꯕ꯭ꯔꯣꯠ ꯑꯞ ꯍꯧꯔꯛꯄ, ꯃꯥꯒꯤ ꯆꯤꯟꯖꯥꯛ ꯆꯥꯕꯗ ꯅ꯭ꯌꯨꯇ꯭ꯔꯤꯁꯟ ꯆꯥꯕ, ꯂꯝꯆꯠ ꯁꯥꯖꯠ ꯀꯩꯗꯧꯔꯤ ꯍꯥꯏꯕꯁꯦ ꯂꯣꯏꯅꯃꯛ ꯑꯩꯈꯣꯏ ꯕꯣꯔꯗꯤꯡꯁꯤꯗ ꯑꯩꯈꯣꯏꯅ ꯇꯧꯒꯗꯕꯅꯦꯕ꯫ ꯑꯗꯣ ꯕꯣꯔꯗꯤꯡ ꯑꯗꯨꯗ ꯑꯩꯈꯣꯏꯅ ꯊꯝꯕ ꯃꯇꯝꯗꯗꯤ ꯕꯣꯔꯗꯤꯡ ꯑꯃ ꯂꯩꯔꯦ ꯍꯥꯏꯔꯒ ꯊꯝꯖꯤꯜꯂꯒꯁꯨ ꯃꯃꯥ ꯃꯄꯥꯁꯤꯡꯁꯨ ꯌꯦꯡꯗ꯭ꯔꯦ꯫ ꯑꯗꯒꯤ ꯈ꯭ꯋꯥꯏꯗꯒꯤ ꯂꯥꯜꯂꯤꯕꯁꯦ ꯑꯩꯈꯣꯏꯒꯤ ꯑꯣꯊꯣꯔꯤꯇꯤ ꯑꯣꯏꯔꯤꯕ ꯒꯚꯔꯟꯃꯦꯟꯁꯦ ꯀꯩꯅꯣ? ꯒꯚꯔꯟꯃꯦꯟ ꯏꯖꯨꯀꯦꯁꯟ ꯗꯤꯄꯥꯔꯠꯃꯦꯟ ꯂꯩꯔꯤ꯫ ꯏꯖꯨꯀꯦꯁꯟ ꯗꯤꯄꯥꯔꯠꯃꯦꯟꯒꯤ ꯕꯣꯔꯗꯤꯡ ꯑꯃ ꯂꯩꯇꯥꯔꯒꯗꯤ ꯍ꯭ꯌꯨꯃꯦꯟ ꯔꯤꯁꯣꯔꯁ, ꯑꯗꯒꯤ ꯑꯩꯈꯣꯏ ꯍ꯭ꯌꯨꯃꯦꯟ ꯀꯦꯄꯤꯇꯦꯜ ꯍꯥꯏꯅ ꯂꯧꯔꯤ ꯍꯧꯖꯤꯛ ꯑꯉꯥꯡꯁꯤꯡꯁꯦ꯫ ꯍ꯭ꯌꯨꯃꯦꯟ ꯀꯦꯄꯤꯇꯦꯜ ꯂꯧꯔꯤ, ꯍ꯭ꯌꯨꯃꯦꯟ ꯔꯤꯁꯣꯔꯁ ꯂꯧꯔꯤꯅꯦꯕ꯫ ꯁꯤ ꯍ꯭ꯌꯨꯃꯦꯟ ꯔꯤꯁꯣꯔꯁꯁꯤ ꯁꯦꯝꯒꯠꯂꯛꯏꯅꯦꯕꯀꯣ꯫ ꯑꯗꯩꯗ ꯑꯉꯥꯡꯁꯤꯡꯁꯤꯅ ꯂꯩꯒꯗꯧꯔꯤꯕ ꯑꯩꯈꯣꯏꯒꯤ ꯀꯩꯅꯣꯁꯤꯗ, ꯑꯩꯈꯣꯏꯒꯤ ꯕꯣꯔꯗꯤꯡꯁꯤꯗ ꯃꯇꯤꯛ ꯆꯥꯔꯕ꯭ꯔꯥ? ꯃꯥꯅ ꯂꯩꯐꯝ ꯆꯥꯐꯝ ꯇꯨꯝꯃꯤꯕ ꯃꯌꯥꯝꯗꯨ ꯀꯃꯥꯏꯅ ꯇꯧꯔꯤꯕꯅꯣ? ꯍꯦꯜꯊꯀꯤ ꯑꯣꯏꯕꯗ ꯀꯔꯤ ꯇꯧꯔꯤ? ꯊꯥ ꯈꯨꯗꯤꯡꯒꯤ ꯃꯦꯗꯤꯀꯦꯜ ꯆꯦꯛꯑꯞ ꯇꯧꯔꯤꯕ꯭ꯔꯥ? ꯆꯥꯔꯤꯕ ꯆꯤꯟꯖꯥꯛꯁꯤꯅ ꯀꯃꯥꯏꯅ ꯇꯧꯔꯤꯕꯅꯣ? ꯒꯦꯝ ꯁ꯭ꯄꯣꯔꯠ ꯁꯥꯟꯅꯕꯒꯤ ꯀꯔꯤ ꯂꯩꯔꯤ? ꯀꯔꯤꯀꯨꯂꯝ ꯀꯃꯥꯏꯅ ꯇꯧꯔꯤ? ꯑꯉꯥꯡꯁꯤꯡꯁꯤꯅ ꯂꯥꯏꯔꯤꯛ ꯇꯝꯃꯤꯉꯩ ꯂꯥꯏꯔꯤꯛ ꯇꯝꯕꯗ ꯉꯥꯛꯇꯦꯕ꯫ ꯁꯥꯟꯅꯕꯗ ꯍꯩꯕ꯭ꯔꯥ? ꯄꯨꯡ ꯏꯁꯩꯗ ꯍꯩꯕ꯭ꯔꯥ? ꯑꯗꯩ ꯃꯥꯒꯤ ꯑꯗꯨꯗ ꯍꯩꯕ꯭ꯔꯥ? ꯂꯣꯏ ꯈꯟꯗꯣꯛꯑꯀꯥꯟꯗ ꯑꯗꯨ ꯏꯟꯗꯣꯔꯤꯅꯦꯕ꯫ ꯑꯗꯨ ꯁꯨꯡꯅꯠ ꯅꯠꯇꯕꯤꯗ ꯑꯩꯒꯤ ꯏꯆꯥ ꯑꯃ ꯑꯗꯨ ꯕꯣꯔꯗꯤꯡꯗꯣ ꯂꯩꯈ꯭ꯔꯦꯅ ꯍꯥꯏꯔꯀꯥꯟꯗ ꯀꯥꯈꯨ ꯑꯃꯗ ꯌꯦꯟ ꯕꯣꯏꯂꯔ ꯂꯣꯏꯗꯧꯅ, ꯑꯗꯩ ꯄꯤꯖꯔꯤꯕ ꯆꯥꯛꯇꯨꯅ ꯀꯔꯤꯒꯤ ꯆꯥꯅꯣ ꯍꯥꯏꯕꯁꯨ ꯂꯣꯏ ꯇꯧꯋꯦ ꯍꯥꯏꯕ ꯅꯠꯇꯦꯀꯣ꯫ ꯁꯨꯃꯥꯏꯅ ꯇꯧꯔ ꯊꯥꯗꯣꯛꯑꯒ ꯒꯚꯔꯟꯃꯦꯟꯅ ꯁꯥꯡꯅ ꯌꯦꯡꯗꯅ ꯂꯩꯕꯁꯤ ꯌꯥꯝ ꯂꯥꯜꯂꯦꯕ꯫ ꯒꯚꯔꯟꯃꯦꯟꯒꯤ ꯂꯩꯔꯤꯕꯁꯨ ꯆꯤꯐ ꯃꯤꯅꯤꯁꯇꯔ ꯈꯪꯗꯦ, ꯀꯥꯎꯟꯁꯤꯜ ꯃꯤꯅꯤꯁꯇꯔ ꯃꯆꯥ ꯃꯁꯨ ꯂꯩꯔꯤꯕꯅꯤ꯫ ꯃꯣꯏꯁꯨ ꯐꯦꯃꯤꯂꯤ ꯑꯃ ꯂꯩꯔꯤꯕꯅꯦꯕ꯫ ꯑꯗꯨꯅ ꯏꯍꯥꯟ ꯍꯥꯟꯕꯗ ꯃꯤꯑꯣꯏꯕꯒꯤ ꯄꯨꯟꯁꯤꯗ ꯍꯣꯝ ꯏꯖꯨꯀꯦꯁꯟ ꯍꯥꯏꯁꯤꯅꯦꯕ꯫ ꯍꯣꯝ ꯍꯥꯏꯕꯁꯤ ꯏꯖꯨꯀꯦꯁꯟ, ꯑꯅꯤꯁꯨꯕꯗ ꯁ꯭ꯀꯨꯜ ꯏꯖꯨꯀꯦꯁꯟ, ꯑꯍꯨꯝꯁꯨꯕꯗꯅ ꯁꯣꯁꯤꯌꯦꯜ ꯏꯖꯨꯀꯦꯁꯟ ꯍꯥꯏꯁꯤꯅꯦꯕ꯫ ꯈ꯭ꯋꯥꯏꯗꯒꯤ ꯍꯥꯟꯅ ꯂꯨꯔꯤꯕꯁꯤ ꯍꯣꯝ ꯏꯖꯨꯀꯦꯁꯟ ꯍꯥꯏꯕꯅꯦꯕ꯫ ꯍꯣꯝ ꯏꯖꯨꯀꯦꯁꯟ ꯑꯉꯥꯡ ꯑꯃ ꯇꯝꯕꯤꯗꯣꯏꯅꯤ, ꯏꯃꯨꯡꯗꯨꯒꯤ ꯐꯠꯇ ꯍꯥꯎꯗꯤ ꯎꯔꯒ ꯑꯉꯥꯡ ꯍꯥꯏꯗꯣꯏꯅꯤ, ꯏꯃꯨꯡꯗꯒꯤ ꯐꯖ ꯐꯖꯕ ꯁꯥꯖꯠ ꯇꯧꯔꯒ ꯇꯧꯗꯣꯏꯅꯦꯕ꯫ ꯑꯗꯨꯒꯨꯝꯕꯗꯨ ꯃꯃꯥ ꯃꯄꯥꯅ ꯄꯨꯂꯞ ꯃꯥꯒꯤ ꯗꯥꯏꯇ, ꯔꯦꯁꯄꯣꯟꯁꯤꯕꯤꯂꯤꯇꯤꯗꯣ ꯑꯩꯈꯣꯏꯒꯤ ꯕꯣꯔꯗꯤꯡꯗ ꯁꯤꯟꯅꯈ꯭ꯔꯕꯅꯦꯕ꯫ ꯑꯗ ꯀꯌꯥꯝ ꯂꯨꯔꯦ ꯌꯦꯡꯉꯨ꯫ ꯑꯩꯒꯤꯁꯨ, ꯑꯩ ꯏꯁꯨ ꯅꯨꯄꯤ ꯑꯅꯤ ꯍꯧꯖꯤꯛ ꯕꯣꯔꯗꯤꯡꯗ ꯂꯩꯌꯦꯕ꯫ ꯑꯩ ꯋꯥꯈꯜꯂꯝꯅꯤꯀꯣ꯫ ꯑꯗꯨꯅ ꯍꯧꯖꯤꯛ ꯌꯦꯡꯉꯨ, ꯕꯣꯔꯗꯤꯡꯗ ꯌꯦꯡꯉꯨ, ꯕꯣꯔꯗꯤꯡꯗ ꯂꯩꯔꯒ ꯑꯉꯥꯡꯁꯤꯡ ꯅꯤꯁꯥ ꯆꯥꯕ ꯍꯦꯟꯒꯠꯄ ꯌꯥꯎꯔꯛꯑꯦ꯫ ꯑꯗꯒꯤ ꯄꯥꯝꯅ ꯄꯥꯝꯗꯕ ꯋꯥ ꯇꯥꯔꯦ, ꯑꯗꯒꯤ ꯊꯧꯔꯤ ꯌꯥꯟ ꯁꯤꯔꯦ ꯍꯥꯏꯔꯦ꯫ ꯁꯤ ꯀꯩꯅꯣꯗꯒꯤ, ꯊꯥꯡꯃꯩꯕꯟ ꯃꯩꯁꯅꯥꯝ ꯂꯩꯀꯥꯏꯗꯒꯤ ꯂꯩ ꯁꯤꯔꯤꯕ ꯅꯨꯄꯤ ꯃꯆꯥ ꯑꯗꯨꯕꯨ ꯃꯥꯅ ꯊꯧꯔꯤ ꯌꯥꯜꯂꯤꯕ ꯃꯣꯏꯒꯤ ꯑꯥꯏꯔꯟ ꯑꯩꯈꯣꯏꯒꯤ ꯐꯃꯨꯡ ꯃꯊꯛ ꯃꯈꯥ ꯗꯦꯛ ꯇꯧꯕꯤꯗꯨꯕꯨ ꯐꯨꯠ 5ꯃꯨꯛꯇꯤ ꯍꯦꯟꯅ ꯀꯩꯁꯨ ꯋꯥꯡꯕ ꯅꯠꯇꯦꯕ꯫ ꯑꯗꯣ ꯅꯨꯄꯤ ꯃꯆꯥꯗꯨꯅ ꯈꯨꯔꯨ ꯈꯨꯗ ꯀꯨꯜꯂꯒ ꯊꯧꯔꯤ ꯌꯥꯜꯂꯒ ꯁꯤꯔꯝꯃꯦ ꯍꯥꯏ꯫ ꯑꯗꯒꯤ ꯃꯥꯏ ꯀꯥꯗꯨꯁꯨ ꯃꯣꯏꯒꯤ ꯁꯥꯇ꯭ꯔꯤ ꯑꯩꯈꯣꯏꯒꯤ 30ꯃꯨꯛ ꯇꯨꯃꯤꯟꯅꯔꯤꯅꯤ, ꯔꯨꯝꯃꯦꯠ ꯃꯌꯥꯝ ꯂꯩꯃꯤꯟꯅꯔꯤꯕꯅꯤ꯫ ꯑꯗꯣ ꯀꯃꯥꯏꯅ ꯁꯤꯕ ꯈꯪꯍꯧꯗ꯭ꯔꯤꯕ ꯃꯌꯥꯝ ꯑꯃ꯫ ꯁꯨꯝꯕꯒꯤ ꯋꯥ, ꯑꯗꯒꯤ ꯃꯥꯅ ꯁꯤꯕꯗꯒꯤ ꯃꯃꯥ ꯃꯄꯥ ꯆꯪꯒꯦ ꯍꯥꯏꯕ ꯃꯇꯝꯗ ꯃꯄꯥ ꯎꯅꯔꯣꯏ ꯑꯩꯅ ꯃꯥꯒꯤ ꯃꯥꯄꯟ ꯎꯅꯔꯨꯔꯦ ꯆꯠꯄ ꯃꯇꯝꯗ ꯌꯦꯡꯒꯦ ꯍꯥꯏꯕꯗ ꯃꯣꯏ ꯌꯦꯡꯍꯟꯗꯦ꯫ ꯑꯗꯩ ꯄꯨꯂꯤꯁꯅ ꯃꯥꯒꯤ ꯐꯣꯇꯣ ꯅꯝꯖꯒꯦ ꯍꯥꯏꯕꯗ ꯄꯨꯂꯤꯁꯅ ꯑꯩꯈꯣꯏꯒꯤ ꯀꯦꯃꯦꯔꯥ ꯃꯨꯜꯂꯦ꯫ ꯑꯗꯨ ꯁꯤ ꯇꯧꯍꯣꯏꯗꯕꯅꯦꯕ꯫ ꯑꯗꯒꯤ ꯑꯩꯈꯣꯏꯒꯤ ꯃꯦꯗꯤꯌꯥ ꯆꯪꯕ ꯃꯇꯝꯗ ꯃꯣꯏꯅ ꯊꯤꯡꯉꯤ꯫ ꯊꯤꯡꯉꯤ꯫ ꯍꯣꯏ, ꯃꯦꯗꯤꯌꯥ ꯆꯪꯕꯗꯒꯤ ꯃꯥꯒꯤ ꯏꯚꯤꯗꯦꯟꯁ ꯃꯥꯡꯅꯤ ꯈꯣꯠꯅꯤ ꯍꯥꯏꯕꯗꯨꯒꯤ ꯏꯍꯥꯟ ꯑꯃꯗꯕꯨꯗꯤ ꯆꯨꯝꯃꯦ꯫ ꯐꯣꯔꯦꯟꯁꯤꯛ ꯁꯥꯏꯟꯁ ꯆꯪꯉꯣ, ꯄꯨꯂꯤꯁ ꯆꯪꯉꯣ, ꯂꯣꯏꯔꯦ ꯍꯥꯏꯔꯒ ꯑꯩꯈꯣꯏꯒꯤ ꯔꯦꯕꯣꯜ ꯑꯃ ꯇꯤꯡꯉꯀꯥꯟꯗ ꯀꯣꯏꯁꯟ ꯊꯝꯗꯣꯏꯅꯦꯕ, ꯁꯦ ꯇꯧꯅꯔꯤꯅꯦꯕ꯫ ꯃꯥꯅꯤ꯫ ꯑꯗꯨꯗꯒꯤꯗꯤ ꯃꯦꯗꯤꯌꯥ ꯆꯪꯕ ꯌꯥꯔꯦ ꯍꯥꯏꯔꯒ ꯃꯦꯗꯤꯌꯥꯅ ꯆꯪꯉꯀꯥꯟꯗ ꯃꯦꯗꯤꯌꯥꯅ ꯃꯇꯦꯡ ꯑꯣꯏꯗꯣꯔꯤꯅꯦꯕ꯫ ꯑꯗꯨꯅ ꯃꯁꯤꯗ ꯃꯦꯗꯤꯌꯥ ꯐꯥꯎꯕ ꯆꯤꯟ ꯃꯦꯟꯕ ꯑꯃ ꯇꯧꯕ ꯑꯃ ꯂꯩꯌꯦꯕꯀꯣ꯫ ꯑꯗꯨꯅ ꯑꯩꯅ ꯂꯥꯛꯆꯕꯗ ꯑꯩꯈꯣꯏ ꯍꯪꯕꯤꯔꯤꯕꯗ ꯑꯩꯈꯣꯏꯒꯤ ꯃꯅꯤꯄꯨꯔꯗ ꯂꯩ ꯇꯣꯉꯥꯟ ꯇꯣꯉꯥꯟꯕ ꯏꯗꯨꯀꯦꯁꯟ ꯑꯩꯈꯣꯏꯒꯤ ꯂꯝꯁꯤꯗ ꯐꯅꯕ ꯍꯣꯠꯅꯔꯤꯕ ꯃꯍꯩꯔꯣꯏ ꯂꯨꯞꯁꯤꯡ ꯃꯌꯥꯝ ꯄꯨꯝꯅꯃꯛꯅ ꯍꯧꯖꯤꯛ ꯕꯣꯔꯗꯤꯡꯗ ꯑꯩꯈꯣꯏꯒꯤ ꯃꯥꯏ ꯑꯣꯟꯁꯤꯜꯂꯛꯏꯕ ꯃꯌꯥꯝꯁꯦ, ꯕꯣꯔꯗꯤꯡꯗ ꯂꯩꯕ ꯈꯪꯍꯧꯗꯅ ꯍꯧꯈꯤꯕ ꯊꯥ ꯈꯔꯒꯤ ꯃꯃꯥꯡꯗꯁꯨ ꯆꯥꯛ ꯆꯥꯕ ꯃꯇꯝꯗ ꯃꯣꯏꯒꯤ ꯐꯨꯗ ꯄꯣꯏꯖꯅꯤꯡ ꯇꯧꯗꯅ ꯃꯣꯏꯒꯤ ꯕꯣꯔꯗꯤꯡ ꯑꯃꯗꯒꯤ ꯑꯩꯈꯣꯏꯒꯤ ꯃꯍꯩꯔꯣꯏ 60ꯒꯤ ꯃꯊꯛꯇ ꯑꯩꯈꯣꯏ ꯄꯨꯈꯠꯄ ꯌꯥꯎꯏ꯫ ꯑꯗꯨꯅ ꯃꯥꯒꯤ ꯀꯤꯆꯟꯗ ꯇꯧꯔꯤꯁꯤ ꯑꯩꯈꯣꯏꯒꯤ ꯅꯤꯠ ꯑꯦꯟ ꯀ꯭ꯂꯤꯟ ꯐꯖꯅ ꯂꯩꯕ꯭ꯔꯥ, ꯍꯥꯏꯖꯤꯅꯤꯛ ꯑꯣꯏꯕ꯭ꯔꯥ, ꯐꯨꯗ ꯁꯦꯐꯇꯤꯒꯤ ꯑꯣꯏꯕꯒꯤ ꯃꯑꯣꯡ ꯑꯃ ꯌꯦꯡꯕ꯭ꯔꯥ, ꯆꯥꯔꯤꯕ ꯆꯤꯟꯖꯥꯛ ꯀꯔꯤꯅꯣ ꯍꯥꯏꯕ ꯑꯃ ꯆꯪꯉꯤ ꯍꯥꯏꯕꯀꯣ꯫ ꯑꯗꯨꯅ ꯑꯩꯅ ꯇꯧꯖꯔꯤꯕ, ꯑꯩꯅ ꯍꯥꯏꯖꯔꯤꯕꯁꯤꯗꯤ ꯃꯅꯤꯄꯨꯔ ꯁꯔꯀꯥꯔꯅ ꯕꯣꯔꯗꯤꯡ ꯑꯃ ꯆꯂꯥꯏꯕꯒꯤ ꯑꯃ ꯇꯧꯕꯒꯤꯗꯃꯛꯇ ꯃꯁꯤ ꯔꯦꯖꯤꯁꯇꯥꯔ ꯇꯧꯍꯟꯗꯅ, ꯑꯗꯒꯤ ꯃꯁꯤ ꯇꯧꯒꯗꯕ ꯇꯧꯔꯣꯏꯗꯕ ꯊꯝꯗꯅ ꯃꯥꯒꯤ ꯔꯨꯜ ꯅꯨꯡ ꯐꯖꯅ ꯅꯠꯇ꯭ꯔꯒꯗꯤ ꯌꯥꯔꯣꯏ꯫ ꯑꯗꯨꯅ ꯍꯧꯖꯤꯛ ꯗꯦꯁꯥꯝ ꯑꯗꯒꯤ ꯑꯦꯝꯁ ꯃꯅꯤꯄꯨꯔ ꯂꯩꯔꯤꯕ ꯃꯌꯥꯝ ꯄꯨꯝꯅꯃꯛꯅ ꯕꯣꯔꯗꯤꯡꯁꯦ ꯌꯦꯡꯁꯤꯟꯒꯅꯤ, ꯆꯪꯁꯤꯟꯒꯅꯤ ꯍꯥꯏꯔꯤꯕꯁꯦ ꯑꯆꯨꯝꯕ ꯈꯣꯡꯊꯥꯡꯅꯤ꯫ ꯑꯗꯨꯒ ꯐꯖꯅ ꯌꯦꯡꯁꯤꯟꯕꯤꯌꯨ꯫ ꯑꯗꯨꯒ ꯕꯣꯔꯗꯤꯡꯗ ꯂꯩꯔꯤꯕ ꯑꯉꯥꯡꯁꯤꯡꯒꯤ ꯃꯃꯥ ꯃꯄꯥꯅ ꯁꯦꯟꯅꯔꯤꯕꯅꯤ꯫ ꯑꯗꯨꯅ ꯃꯥꯒꯤ ꯂꯝꯆꯠ ꯁꯥꯖꯠ ꯂꯣꯏꯅꯃꯛ ꯄꯨꯝꯅꯃꯛꯁꯦ ꯑꯗꯨ ꯁꯦꯝꯗꯣꯔꯤꯕꯅꯤ꯫ ꯑꯗꯨ ꯅꯠꯇꯅ ꯑꯉꯥꯡꯁꯤꯡꯕꯨ ꯍꯦꯛꯇ ꯑꯩꯈꯣꯏꯒꯤ ꯃꯥꯒꯤ ꯀꯃꯣꯗꯤꯇꯤ ꯂꯂꯣꯟ ꯄꯣꯠꯇꯣꯡ ꯎꯕꯗꯨ ꯆꯨꯝꯗꯦ꯫ ꯑꯗꯨꯅ ꯃꯁꯤ ꯃꯇꯥꯡꯗ Honourable Chief Minister, Honourable Education Minister ꯇꯨꯃꯤꯟꯅ ꯂꯩꯕꯤ ꯍꯥꯏꯕ ꯅꯠꯇ ꯂꯩꯕꯤꯒꯅꯨ꯫ ꯑꯗꯨꯒ ꯍꯧꯖꯤꯛ ꯊꯥꯡꯃꯩꯕꯟꯗꯒꯤ ꯑꯃ ꯁ꯭ꯇꯦꯟꯗꯔꯗ ꯔꯣꯕꯥꯔꯠ ꯍꯥꯌꯔ ꯁꯦꯀꯦꯟꯗꯔꯤ ꯁ꯭ꯀꯨꯜꯗ ꯁꯤꯔꯕꯁꯦ, ꯃꯁꯤ ꯑꯩꯗꯤ ꯃꯁꯤ CBIꯅꯕꯨ ꯑꯩꯈꯣꯏꯒꯤ ꯃꯁꯤꯗ ꯑꯩꯈꯣꯏꯒꯤ ꯌꯦꯡꯁꯤꯜꯂꯀꯥꯟꯗ, ꯊꯤꯖꯤꯜꯂꯀꯥꯟꯗ ꯃꯁꯤ ꯀꯃꯥꯏꯅ ꯇꯧꯕꯅꯣ ꯍꯥꯏꯕ ꯅꯠꯇ꯭ꯔꯒꯗꯤ ꯑꯩꯈꯣꯏ ꯌꯥꯔꯣꯏ꯫ ꯄꯩꯁꯥ ꯈꯔ ꯄꯥꯏꯔꯒ ꯁ꯭ꯀꯨꯜ ꯑꯗꯨ ꯂꯤꯡꯈꯠꯂꯀꯥꯟꯗ ꯑꯩꯈꯣꯏ ꯇꯧꯅꯤꯡ ꯇꯧꯅꯤꯡ ꯇꯧꯏ ꯍꯥꯏꯕꯒꯤ ꯃꯑꯣꯡꯗ ꯂꯥꯛꯈ꯭ꯔꯅꯤ꯫ ꯑꯗꯨꯅꯗꯤ ꯍꯨꯏ ꯑꯃ ꯁꯤꯕꯒꯤ, ꯁꯒꯣꯜ ꯑꯃ ꯁꯤꯕꯒꯤ, ꯁꯟ ꯑꯃ ꯁꯤꯕꯒꯤꯗꯤ ꯃꯤ ꯐꯥꯔ ꯊꯤꯔꯀꯥꯟꯗ, ꯄꯨꯜꯂꯒ ꯃꯤ ꯐꯥꯔꯒ ꯑꯃ ꯑꯦꯛꯁꯟ ꯂꯧꯈꯠꯂꯀꯥꯟꯗ ꯇꯧꯋꯦꯕ꯫ ꯑꯗꯨꯕꯨ ꯃꯤꯒꯤ ꯕꯣꯔꯗꯤꯡꯗ ꯑꯉꯥꯡ ꯑꯃ ꯁꯤꯕ ꯍꯥꯏꯕ ꯃꯇꯝꯗ ꯇꯨꯃꯤꯟꯅ ꯀꯔꯝ ꯂꯩꯗꯣꯏꯅꯣꯕ? ꯏꯔꯥꯡ ꯍꯧꯍꯟꯕꯤꯒꯅꯨ꯫ ꯙꯔꯅꯥ ꯐꯝꯕꯒꯁꯨ ꯐꯝꯗꯕꯤꯗ, ꯙꯔꯅꯥ ꯐꯝꯕ ꯍꯥꯏꯕꯁꯦ ꯁꯔꯀꯥꯔꯒꯤ ꯄꯦꯟꯗ ꯐꯝꯃꯛꯏꯅꯦꯕ꯫ ꯑꯗꯨ ꯁꯔꯨꯛꯄꯨꯗꯤ ꯁꯔꯀꯥꯔꯅ ꯃꯌꯥꯝ ꯇꯧꯕꯤꯒꯅꯨ, ꯑꯩꯈꯣꯏꯅ ꯃꯁꯤ ꯏꯟꯀ꯭ꯋꯥꯏꯔꯤ ꯇꯧꯒꯅꯤ, ꯆꯞ ꯆꯥꯕ ꯄꯅꯤꯁꯃꯦꯟ ꯇꯧꯒꯅꯤ, ꯑꯥꯏꯟ ꯂꯩꯔꯤ, ꯑꯩꯈꯣꯏꯅ ꯁꯤ CBI ꯇꯧꯒꯅꯤ, ꯑꯗꯩ ꯖꯨꯗꯤꯁꯤꯌꯦꯜ ꯏꯟꯀ꯭ꯋꯥꯏꯔꯤ ꯇꯧꯒꯅꯤ ꯍꯥꯏꯔꯒ ꯍꯦꯛ ꯍꯥꯏꯕ ꯃꯇꯝꯗ ꯃꯌꯥꯝ ꯂꯩꯒꯅꯦꯕ꯫ ꯑꯗꯨꯅ ꯁꯔꯀꯥꯔꯒꯤ ꯑꯣꯏꯕꯒꯤ ꯑꯁꯦꯡꯕ ꯃꯤꯌꯥꯝꯕꯨ ꯌꯥꯝꯅ ꯅꯨꯡꯁꯤꯕ, ꯑꯆꯨꯝꯕ ꯄꯥꯝꯕ ꯁꯔꯀꯥꯔ ꯑꯣꯏꯍꯟꯕꯤꯌꯨ꯫ ꯑꯗꯨꯅ ꯑꯣꯅꯔꯦꯕꯜ ꯆꯤꯐ ꯃꯤꯅꯤꯁꯇꯔ, ꯂꯩꯕꯥꯛ ꯃꯤꯌꯥꯝ ꯌꯥꯕ ꯃꯤꯅꯤꯁꯇꯔꯅꯤ, ꯑꯗꯨꯒ ꯑꯦꯖꯨꯀꯦꯁꯟ ꯃꯤꯅꯤꯁꯇꯔ ꯃꯌꯥꯝ ꯄꯨꯝꯅꯃꯛ ꯈꯟꯕꯤꯔꯀꯥꯟꯗ ꯃꯁꯤ ꯁꯤꯔꯤꯕ ꯃꯌꯥꯝ, ꯁꯤꯔꯤꯕ ꯑꯉꯥꯡꯁꯤꯡꯒꯤ ꯃꯇꯝꯗ ꯏꯟꯀ꯭ꯋꯥꯏꯔꯤ ꯇꯧꯔꯀꯥꯟꯗ ꯆꯞ ꯆꯥꯕ ꯄꯨꯊꯣꯛꯀꯗꯕꯅꯤ, ꯃꯔꯥꯜ ꯂꯩꯕꯁꯤꯡꯗꯣ ꯑꯥꯏꯟꯒꯤ ꯃꯇꯨꯡ ꯏꯟꯅ ꯗꯟꯗꯤ ꯄꯤꯅꯕ ꯇꯧꯒꯗꯕꯅꯤ꯫ ꯑꯗꯨꯒ ꯃꯅꯤꯄꯨꯔꯗ ꯆꯂꯥꯏꯔꯤꯕ ꯕꯣꯔꯗꯤꯡ ꯃꯌꯥꯝ ꯄꯨꯝꯅꯃꯛꯁꯦ ꯂꯣꯏꯅ ꯆꯦꯡꯒꯨꯝ ꯆꯥꯎꯔꯦꯅꯦ꯫ ꯁꯤꯗꯒꯤ ꯀꯩꯁꯥꯝꯄꯥꯠꯇꯒꯤ ꯍꯥꯏꯒꯦꯔꯥ, ꯄꯔꯦꯡ ꯃꯌꯥꯝꯁꯤꯗ ꯂꯣꯏ ꯂꯣꯏꯔꯦꯕ꯫ ꯁꯤ ꯃꯌꯥꯝꯁꯤ ꯐꯠꯇꯦ ꯍꯥꯏꯕ ꯅꯠꯇꯦꯀꯣ, ꯐꯠꯇꯦ ꯑꯔꯥꯟꯕ ꯇꯧꯋꯦ ꯍꯥꯏꯕ ꯅꯠꯇꯦꯀꯣ꯫ ꯃꯁꯤ ꯑꯃꯨꯛꯇꯪꯗꯤ ꯑꯩꯈꯣꯏꯒꯤ ꯌꯦꯡꯁꯤꯟꯕꯤꯔꯒ ꯀꯃꯥꯏꯅ ꯇꯧꯏ ꯍꯥꯏꯕꯁꯤ ꯇꯧꯁꯦꯕ꯫ ꯑꯩꯈꯣꯏ ꯃꯁꯤꯅ ꯑꯩꯅ ꯊꯝꯖꯅꯤꯡꯉꯤꯁꯦ꯫ ꯍꯣꯏ꯫ ꯀꯥꯡꯂꯣꯟ ꯑꯃ, ꯄꯊꯥꯞ ꯀꯥꯡꯂꯣꯟ ꯑꯃ ꯄꯊꯥꯞ ꯑꯃ ꯅꯥꯏꯔꯀꯥꯟꯗ, ꯂꯩꯇ꯭ꯔꯒꯗꯤ ꯌꯥꯔꯣꯏ꯫ ꯃꯗꯨꯒꯤ ꯃꯈꯥ ꯄꯣꯟꯅ, ꯃꯗꯨꯒꯤ ꯃꯅꯨꯡꯗ ꯆꯠꯍꯟꯗ꯭ꯔꯒꯗꯤ ꯇꯧꯅꯤꯡ ꯇꯧꯅꯤꯡꯕꯇ ꯇꯧꯔꯛꯄꯅ ꯃꯁꯤꯒꯨꯝꯕꯒꯤ ꯃꯥꯅꯦ, ꯃꯥꯅꯦ꯫ ꯑꯩꯈꯣꯏꯒꯤ ꯊꯣꯛꯍꯟꯅꯤꯡꯗꯕ ꯊꯧꯗꯣꯛ ꯀꯌꯥꯁꯤ ꯊꯣꯛꯂꯛꯄꯅꯤ ꯍꯥꯏꯕꯗꯨꯅꯤ꯫ ꯑꯗꯨꯒ ꯑꯩꯈꯣꯏꯒꯤ SSUMꯅꯁꯨ ꯍꯥꯏꯔꯤꯕ ꯑꯩꯈꯣꯏꯒꯤ ꯃꯤꯁꯤꯁꯤꯒꯤ ꯂꯪꯂꯥ ꯂꯪꯖꯤꯟ ꯄꯨꯊꯣꯛꯇ꯭ꯔꯤ ꯐꯥꯎꯕ ꯁ꯭ꯇꯦꯟꯗꯔꯗ ꯔꯣꯕꯥꯔꯠ ꯁ꯭ꯀꯨꯜ ꯊꯤꯡꯖꯤꯜꯂꯦ ꯍꯥꯏꯕ ꯋꯥꯐꯝ ꯂꯩꯔꯕꯅꯤ꯫ ꯑꯗꯨꯒ ꯑꯩꯈꯣꯏꯒꯤ ꯊꯥꯡꯃꯩꯕꯟꯒꯤ MLA ꯍꯥꯏꯕꯁꯤ ꯊꯥꯡꯃꯩꯕꯟ MLAꯒꯤ ꯀꯟꯁꯇꯤꯇ꯭ꯋꯦꯟꯁꯤꯗꯒꯤ ꯑꯣꯏꯕꯅꯤꯅ ꯃꯍꯥꯛꯅꯁꯨ ꯍꯥꯏꯔꯤꯕ ꯃꯤꯁꯤꯁꯤꯗ ꯂꯩꯉꯥꯛꯅ ꯇꯨꯃꯤꯟ ꯂꯩꯁꯟꯕ ꯑꯩꯅ ꯀꯩꯁꯨ ꯅꯨꯡꯉꯥꯏꯕ ꯑꯃꯅ, ꯍꯥꯏꯕꯤꯌꯨ꯫ ꯑꯩꯈꯣꯏꯒꯤ ꯊꯥꯡꯃꯩꯕꯟꯒꯤ ꯑꯩꯈꯣꯏꯒꯤ ꯑꯣꯅꯔꯦꯕꯜ ꯑꯩꯈꯣꯏꯒꯤ MLA ꯖꯣꯏꯀꯤꯁꯟ ꯌꯥꯝ ꯅꯨꯡꯉꯥꯏ꯫ ꯑꯦꯁ ꯑꯦ ꯂꯦꯖꯤꯁꯂꯦꯆꯔ ꯑꯩꯈꯣꯏ ꯃꯤꯌꯥꯝ ꯃꯤꯍꯨꯠ ꯃꯥꯜꯂꯤ꯫ ꯃꯥ ꯊꯕꯛ ꯊꯣꯛꯈ꯭ꯔꯀꯥꯟꯗ ꯃꯥꯅ ꯁ꯭ꯇꯦꯟꯗꯔꯗ ꯔꯣꯕꯥꯔꯠ ꯁ꯭ꯀꯨꯜꯗ ꯆꯠꯂꯀꯥꯟꯗ ꯃꯥꯅ ꯃꯥꯒꯤ ꯊꯧꯔꯤ ꯌꯥꯜꯂꯕ ꯀꯥ ꯔꯨꯝ ꯌꯦꯡꯉꯀꯥꯟꯗ ꯃꯌꯥꯝ ꯄꯨꯝꯅꯃꯛꯇ ꯌꯦꯡꯁꯤꯜꯂꯒ ꯑꯄꯤꯜꯒ ꯇꯧꯔꯒ ꯇꯧꯕꯁꯦ ꯅꯨꯡꯉꯥꯏꯕꯁꯦ ꯌꯥꯝ ꯆꯥꯏ꯫ ꯑꯩ ꯔꯥꯏꯠꯇꯨ ꯃꯥꯒꯤ ꯑꯩ ꯑꯦꯁꯦ ꯁꯨꯃꯥꯏꯅ ꯇꯧ, ꯃꯌꯥꯝꯁꯨ ꯇꯧꯒꯗꯕ ꯁꯨꯃꯥꯏꯅ ꯁꯨꯃꯥꯏꯅ ꯑꯩ ꯊꯥꯒꯠꯅꯤꯡꯉꯦ ꯑꯩꯅ ꯑꯣꯅꯔꯦꯕꯜ MLAꯕꯨ꯫ ꯍꯣꯏ꯫ ꯃꯇꯥꯡꯁꯤꯗ ꯑꯩꯈꯣꯏ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ JSCCꯅ ꯀꯣꯜꯀꯇꯥ ꯚꯕꯟꯗ ꯊꯕꯛ ꯇꯧꯔꯤꯕꯤ OSD retire ꯇꯧꯈ꯭ꯔ ꯃꯇꯨꯡꯗ ꯔꯤ-ꯑꯦꯡꯒꯦꯖ ꯇꯧꯔꯒ ꯁꯔꯚꯤꯁ ꯑꯦꯛꯁꯇꯦꯟꯁꯟ ꯇꯧꯕ ꯌꯥꯅꯤꯡꯗꯦ ꯍꯥꯏꯕꯒꯤ ꯃꯇꯝ ꯊꯥꯈꯤꯕ ꯑꯃꯨꯛ ꯅꯩꯅꯖꯒꯦ꯫ ꯕ꯭ꯔꯦꯛ ꯑꯃꯇꯪ ꯂꯧꯃꯤꯟꯅꯁꯤ꯫ ꯄꯥꯕꯤꯌꯨ, ꯅꯩꯅꯕꯤꯌꯨ, ꯇꯥꯟꯅꯕꯤꯌꯨ, ꯂꯝꯖꯤꯡꯕ ꯇꯥꯏꯝꯁ꯫ ꯃꯈꯜ ꯃꯊꯦꯜꯒꯤ ꯈꯨꯗꯣꯜ, ꯃꯔꯨꯑꯣꯏꯕ ꯄꯥꯎ, ꯂꯣꯀꯦꯜ, ꯅꯦꯁꯅꯦꯜ, ꯏꯟꯇꯔꯅꯦꯁꯅꯦꯜ, ꯁꯥꯟꯅꯕꯨꯡꯒꯤ ꯄꯥꯎꯗꯝ, ꯃꯍꯩꯔꯣꯏꯁꯤꯡꯒꯤꯗꯃꯛ ꯃꯩꯇꯩ ꯃꯌꯦꯛꯇ ꯑꯈꯟꯅꯅ ꯃꯄꯨꯡ ꯐꯥꯔꯕ ꯄꯥꯎꯅꯆꯤꯡꯕ ꯂꯝꯖꯤꯡꯕ ꯇꯥꯏꯝꯁ, ꯂꯝꯖꯤꯡꯕ ꯇꯥꯏꯝꯁ꯫ ꯏꯁꯥ ꯏꯁꯥꯒꯤ ꯄꯥꯎꯁꯦ ꯊꯥꯗꯔꯤꯕ ꯍꯣꯀꯔꯁꯤꯡꯗ ꯍꯥꯏꯕꯤꯔꯒ ꯂꯧꯕꯤꯕ ꯌꯥꯔꯒꯅꯤ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯑꯣꯖꯥ, ꯑꯩꯈꯣꯏ ꯀꯩꯅꯣꯁꯤ ꯂꯥꯛꯇ꯭ꯔꯤꯉꯩꯗ, ꯑꯩꯅ ꯍꯧꯖꯤꯛ ꯍꯥꯏꯔꯤꯕ ꯀꯣꯜꯀꯇꯥ ꯚꯕꯟꯒꯤ ꯋꯥꯐꯝꯁꯤ ꯂꯥꯛꯇ꯭ꯔꯤꯉꯩꯗ, ꯑꯩꯈꯣꯏꯒꯤ ꯑꯣꯖꯥꯁꯤꯡꯒꯤ, ꯀꯩ ꯍꯥꯏꯅꯤ, ꯈꯣꯡꯖꯪ ꯑꯃ ꯑꯃꯨꯛ ꯍꯧꯔꯛꯑꯦ ꯍꯥꯏꯇꯥꯔꯦ, ꯍꯧꯔꯦ ꯉꯁꯤꯗꯒꯤ꯫ ꯑꯩꯈꯣꯏ ROP, Revise of Pay 2019, finance ꯀꯩꯅꯣꯅ, ꯗꯤꯄꯥꯔꯠꯃꯦꯟꯅ ꯐꯣꯡꯉꯛꯄ ꯃꯇꯝꯗ, ꯑꯇꯩꯁꯤꯡꯒꯤ ꯂꯩꯔꯤꯕ ꯃꯥꯒꯤ ꯔꯤꯚꯥꯏꯁꯇꯨꯕꯨꯗꯤ ꯄꯨꯛꯅꯤꯡ ꯊꯧꯒꯠꯂꯤ, ꯑꯗꯨꯃꯛꯄꯨ ꯑꯣꯖꯥꯁꯤꯡꯕꯨꯗꯤ ꯍꯟꯊꯅ ꯌꯦꯡꯕꯤꯕꯒꯤ ꯑꯗꯨꯒꯨꯝꯕ ꯃꯑꯣꯡ ꯑꯃ ꯇꯧꯔꯛꯄꯁꯤ ꯌꯥꯅꯤꯡꯗꯗꯅ ꯉꯔꯥꯡ ꯖꯣꯟꯁꯇꯣꯟꯗ ꯑꯗꯨꯒꯨꯝꯕ ꯄꯥꯎꯒꯤ ꯃꯤꯐꯝ ꯑꯃ ꯄꯥꯡꯊꯣꯛꯑ ꯃꯇꯨꯡꯗ ꯍꯥꯏꯔꯤꯕ ꯑꯩꯈꯣꯏꯒꯤ ꯔꯤꯚꯥꯏꯁ ꯑꯣꯐ ꯄꯦꯒꯤ ꯀꯣꯄꯤ ꯃꯩ ꯊꯥꯗꯅ ꯈꯣꯡꯖꯪ ꯆꯪꯁꯤꯟꯕ ꯉꯁꯤꯗꯒꯤ ꯍꯧꯈ꯭ꯔꯦ ꯍꯥꯏꯇꯥꯔꯦ꯫ ꯑꯣꯖꯥ, ꯁ꯭ꯋꯥꯏꯁꯤꯗ ꯀꯔꯤ ꯍꯥꯏꯅ ꯑꯩꯈꯣꯏꯅ ꯌꯦꯡꯕ ꯌꯥꯏ? ꯑꯣꯖꯥ ꯑꯁꯤ ꯈ꯭ꯋꯥꯏꯗꯒꯤ ꯑꯩꯈꯣꯏꯅ ꯁꯤꯡꯊꯥꯅꯤꯡꯉꯥꯏ ꯑꯣꯏꯕ ꯁꯤꯟꯐꯝꯅꯦꯅꯗꯤ ꯂꯧꯕꯤ, ꯑꯗꯨꯕꯨ ꯃꯁꯤ ꯀꯤꯁꯨ ꯑꯩꯈꯣꯏꯒꯤ ꯃꯅꯤꯄꯨꯔꯒꯤ ꯑꯩꯈꯣꯏ ꯀꯝꯃꯨꯅꯤꯇꯤꯀꯣ, ꯂꯩꯔꯤꯕ ꯃꯌꯥꯝ ꯄꯨꯝꯅꯃꯛꯁꯤꯒꯤ ꯃꯅꯨꯡꯗꯁꯨ ꯑꯩꯈꯣꯏꯒꯤ ꯑꯣꯖꯥ ꯍꯥꯏꯕꯁꯦ ꯑꯩꯈꯣꯏꯒꯤ ꯅꯦꯛꯁ ꯇꯨ ꯑꯩꯈꯣꯏ ꯒꯣꯗꯅꯦ ꯍꯥꯏꯔꯤꯅꯤ꯫ ꯑꯉꯥꯡꯁꯤꯡ ꯂꯥꯏꯔꯤꯛ ꯇꯝꯕꯤꯕ ꯈꯣꯠꯄꯤꯕ ꯃꯇꯝꯗ ꯑꯣꯖꯥꯒꯤ ꯃꯔꯤ ꯂꯩꯅꯕ ꯑꯩꯈꯣꯏꯒꯤ ꯇꯣꯂꯣꯞ ꯍꯦꯟꯒꯠꯄ ꯑꯣꯏꯔꯣ, ꯑꯃ ꯑꯣꯏꯔꯁꯨ ꯑꯩꯈꯣꯏ ꯁꯔꯀꯥꯔꯅ ꯈꯤꯇꯪ ꯃꯤꯠꯌꯦꯡ ꯆꯪꯕꯤꯕ ꯐꯕ꯭ꯔꯥ ꯍꯥꯏꯅ ꯑꯩ ꯆꯨꯝꯃꯦ꯫ ꯑꯗꯣ ꯃꯁꯤꯗ ꯑꯩꯅ ꯊꯝꯖꯅꯤꯡꯉꯤꯁꯦ, ꯑꯩꯈꯣꯏꯒꯤ ꯖꯨꯂꯥꯏ 11ꯗ ꯑꯩꯈꯣꯏ ꯃꯅꯤꯄꯨꯔ ꯐꯥꯏꯅꯥꯟꯁ ꯗꯤꯄꯥꯔꯠꯃꯦꯟꯅ ꯊꯣꯛꯈꯤꯕ ꯑꯩꯈꯣꯏꯒꯤ ROPꯁꯦ, ROP 2019ꯁꯦ, ꯃꯁꯤ ꯑꯩꯈꯣꯏꯒꯤ ꯌꯦꯡꯕ ꯃꯇꯝꯗ, ꯊꯣꯔꯣꯂꯤ ꯃꯥꯁꯤ ꯂꯣꯏꯅ ꯌꯦꯡꯕ ꯃꯇꯝꯗ, ꯃꯁꯤ ꯑꯩꯈꯣꯏꯒꯤ ꯑꯇꯣꯞꯄ ꯃꯅꯤꯄꯨꯔ ꯁꯔꯀꯥꯔꯒꯤ ꯀꯔꯃꯆꯥꯔꯤ ꯑꯇꯩ ꯑꯇꯩ ꯃꯌꯥꯝꯁꯤꯡꯕꯨꯗꯤ ꯑꯐꯕ ꯑꯣꯏꯔꯒꯁꯨ, ꯑꯩꯈꯣꯏꯒꯤ ꯏꯗꯨꯀꯦꯁꯟ ꯁꯦꯛꯇꯔꯗ ꯂꯩꯔꯤꯕ ꯑꯩꯈꯣꯏꯒꯤ ꯍꯥꯌꯔ ꯁꯦꯀꯦꯟꯗꯔꯤꯒꯤ ꯑꯣꯖꯥꯁꯤꯡꯒꯤ ꯑꯣꯏꯅꯗꯤ ꯃꯁꯤ ꯌꯥꯝ ꯂꯥꯏꯕꯛ ꯊꯤꯕꯅꯦ ꯍꯥꯏꯅ ꯍꯥꯏꯔꯤꯁꯦ, ꯃꯁꯤ ꯆꯨꯝꯃꯤ꯫ ꯑꯩꯈꯣꯏꯅ ꯃꯁꯤ ꯌꯥꯝ ꯃꯨꯟꯅ ꯈꯪꯕ, ꯐꯥꯏꯅꯥꯟꯁꯀꯤ ꯀꯔꯤ ꯏꯀꯣꯅꯣꯃꯤꯛ ꯈꯪꯕ ꯅꯠꯇꯦꯀꯣ꯫ ꯑꯗꯨ ꯃꯣꯏꯅ ꯑꯣꯖꯥꯁꯤꯡꯒ ꯅꯩꯅꯔꯀꯥꯟꯗ ꯃꯣꯏꯅ ꯃꯁꯤꯗꯤ ꯑꯩꯈꯣꯏꯒꯤ ꯑꯣꯖꯥꯁꯤꯡꯒꯤ ꯃꯣꯏꯗ ꯌꯥꯝ ꯊꯤ ꯁꯣꯛꯏ, ꯃꯁꯤ ꯔꯤꯚꯥꯏꯁ ꯇꯧꯕꯤꯌꯨ ꯍꯥꯏꯔꯀꯥꯟꯗ ꯍꯥꯟꯅ ꯃꯃꯥꯡꯗꯒꯤ ꯍꯧꯅ ꯑꯩꯈꯣꯏꯒꯤ ꯑꯣꯅꯔꯦꯕꯜ ꯆꯤꯐ ꯃꯤꯅꯤꯁꯇꯔ ꯑꯗꯒꯤ ꯑꯩꯈꯣꯏꯒꯤ ꯏꯗꯨꯀꯦꯁꯟ ꯃꯤꯅꯤꯁꯇꯔ ꯀꯩꯗ ꯃꯣꯏꯅ ꯃꯦꯃꯣꯔꯦꯟꯗꯝ ꯄꯤꯈ꯭ꯔꯕꯅꯦꯕ꯫ ꯑꯗꯨꯕꯨ ꯃꯁꯤ ꯈꯟꯅꯕꯤꯗꯅꯅ ꯃꯁꯤ ROPꯁꯦ ꯃꯣꯏꯒꯤ 2019ꯁꯦ ꯊꯣꯛꯆꯤꯜꯂꯛꯄꯒꯤ ꯃꯇꯥꯡꯁꯦ ꯁꯤꯗ ꯚꯦꯔꯤꯌꯦꯁꯟ ꯂꯩꯕ, ꯃꯥꯅ ꯑꯩꯈꯣꯏꯒꯤ ꯑꯔꯦꯝ ꯑꯋꯥꯡ ꯑꯃ ꯂꯩꯕ꯫ ꯑꯗꯨꯅ ꯃꯁꯤꯗ ꯑꯩꯈꯣꯏꯒꯤ ꯃꯤꯒꯤ ꯍꯥꯌꯔ ꯁꯦꯀꯦꯟꯗꯔꯤꯒꯤ ꯑꯣꯖꯥꯁꯤꯡ ꯑꯁꯤ ꯀ꯭ꯂꯥꯁ 10 ꯂꯣꯏꯔꯦ, ꯇꯔꯅꯤꯡ ꯄꯣꯏꯟ ꯑꯃ ꯂꯥꯛꯑꯒꯅ ꯇꯧꯗꯣꯔꯤꯕꯅꯤ꯫ ꯑꯗꯨꯅ ꯑꯣꯖꯥꯁꯤꯡꯁꯤꯗꯒꯤ ꯃꯥꯒꯤ ꯇꯣꯂꯣꯞꯇ ꯀꯩꯗ ꯃꯌꯥꯝ ꯈꯦꯠꯅꯕ ꯂꯩꯔꯒꯗꯤ ꯃꯁꯥꯅ ꯑꯩꯈꯣꯏꯒꯤ ꯅꯨꯡꯉꯥꯏꯇꯕ ꯑꯃ ꯄꯣꯛ ꯇꯥꯕꯅꯤ꯫ ꯑꯗꯨꯅ ꯑꯩ ꯌꯥꯝ ꯁꯥꯡꯅ ꯉꯥꯡꯖꯔꯣꯏ, ꯌꯥꯝ ꯇꯦꯛꯅꯤꯀꯦꯜ ꯑꯣꯏꯕ ꯀꯩꯅꯣ ꯑꯃꯅꯤ꯫ ꯑꯗꯨ ꯑꯩꯅ ꯍꯥꯏꯖꯅꯤꯡꯕꯗꯤ ꯑꯁꯤꯗꯁꯨ ꯑꯩꯅ ꯁꯔꯀꯥꯔꯒꯤ ꯃꯤꯠꯌꯦꯡ ꯆꯪꯁꯤꯟꯅꯤꯡꯉꯤ꯫ ꯑꯩꯈꯣꯏ ꯐꯥꯏꯅꯥꯟꯁ ꯄꯥꯏꯕꯤꯔꯤꯕ ꯑꯩꯈꯣꯏꯒꯤ ꯀꯩꯅꯣ ꯂꯩꯔꯤ, ꯑꯩꯈꯣꯏ ꯗꯦꯄꯨꯇꯤ ꯆꯤꯐ ꯃꯤꯅꯤꯁꯇꯔ, ꯍꯧꯖꯤꯛꯄꯨꯗꯤ ꯑꯩꯈꯣꯏꯒꯤ ꯆꯤꯐ ꯃꯤꯅꯤꯁꯇꯔ ꯄꯥꯏ ꯍꯥꯏꯔꯒꯁꯨ, ꯑꯗꯨꯅ ꯀꯦꯕꯤꯅꯦꯠꯀꯤ ꯃꯤꯐꯝꯁꯦ ꯆꯪꯉꯀꯥꯟꯗ ꯃꯁꯤ ꯑꯃꯨꯛ ꯍꯟꯅ ꯔꯤꯚꯥꯏꯁ ꯇꯧꯕꯤꯔꯀꯥꯟꯗ ꯍꯥꯌꯔ ꯁꯦꯀꯦꯟꯗꯔꯤꯒꯤ ꯑꯣꯖꯥꯁꯤꯡꯅ ꯇꯥꯜꯂꯤꯕ ꯗꯤꯃꯥꯟ ꯄꯨꯝꯅꯃꯛꯁꯤꯡ ꯑꯁꯦ ꯃꯁꯤ ꯑꯩꯈꯣꯏꯒꯤ ꯃꯔꯝ ꯆꯥꯗꯕꯗ ꯃꯔꯝ ꯆꯥꯏ꯫ ꯑꯣꯖꯥꯁꯤꯡꯅ ꯊꯣꯛꯂꯛꯑꯀꯥꯟꯗ ꯃꯩ ꯊꯥꯗꯅ ꯇꯧꯕ ꯈꯣꯠꯄ ꯀꯥꯏꯁꯦ ꯅꯨꯡꯉꯥꯏꯇꯦꯕ꯫ ꯑꯗꯨꯅ ꯑꯣꯖꯥꯁꯤꯡꯕꯨꯁꯤ ꯑꯆꯨꯝꯕ ꯑꯥꯏꯟꯒꯤ ꯑꯣꯏꯕ ꯊꯕꯛꯇꯨ ꯇꯧꯕꯤꯁꯤ, ꯑꯗꯨꯒ ꯃꯣꯏꯒꯤ ꯆꯞ ꯆꯥꯕ ꯐꯪꯍꯟꯕ ꯊꯣꯛꯄ ꯃꯣꯏꯒꯤ ꯇꯣꯂꯣꯞ, ꯄꯦ ꯁ꯭ꯇ꯭ꯔꯛꯆꯔ ꯀꯌꯥ ꯃꯌꯥꯝ ꯄꯨꯝꯅꯃꯛꯇꯣ ꯐꯪꯍꯟꯅꯕ ꯍꯣꯠꯅꯁꯤ ꯍꯥꯏꯕꯁꯤꯃꯗꯤ ꯑꯩꯅ ꯏꯗꯨꯀꯦꯁꯟ ꯑꯄꯨꯟꯕ ꯄꯤꯕꯤꯒꯅꯨ꯫ ꯑꯣꯖꯥꯁꯤꯡ ꯑꯁꯦ ꯃꯄꯨꯛꯅꯤꯡ ꯅꯨꯡꯁꯤꯅ ꯅꯨꯡꯁꯤꯍꯟꯕꯤꯒꯅꯨ꯫ ꯂꯥꯏꯔꯤꯛ ꯇꯝꯕ ꯃꯇꯝꯗ ꯃꯄꯨꯛꯅꯤꯡ ꯆꯪꯍꯟꯁꯤ, ꯃꯣꯏꯒꯤ ꯇꯧꯐꯝ ꯊꯣꯛꯄ ꯊꯕꯛꯇꯣ ꯐꯖꯅ ꯇꯧꯕꯤꯌꯨ ꯍꯥꯏꯕꯁꯤꯃ ꯑꯩ ꯊꯝꯖꯒꯦ꯫ ꯍꯣꯏ, ꯍꯣꯏ꯫ ꯑꯣꯖꯥ, ꯑꯩꯈꯣꯏꯅ ꯑꯔꯣꯏꯕꯗ ꯂꯧꯈꯠꯆꯅꯤꯡꯉꯤꯁꯦ ꯑꯩꯈꯣꯏꯒꯤ ꯀꯣꯜꯀꯇꯥ ꯚꯕꯟꯗ ꯑꯣꯐꯤꯁꯔ ꯑꯣꯟ ꯁ꯭ꯄꯦꯁꯦꯜ ꯗ꯭ꯌꯨꯇꯤ ꯍꯥꯏꯗꯅ OSD, ꯑꯩꯈꯣꯏꯒꯤ ꯃꯃꯤꯡ ꯑꯣꯏꯅ ꯄꯟꯖꯔꯕꯗ H ꯃꯦꯝꯆꯥ ꯗꯦꯕꯤ ꯔꯣꯏ ꯍꯥꯏꯔꯤꯕꯁꯤ ꯔꯤꯇꯥꯌꯔ ꯇꯧꯈ꯭ꯔꯕꯅꯤ, ꯑꯗꯨꯕꯨ ꯂꯩꯉꯥꯛꯅ ꯑꯃꯨꯛ ꯍꯟꯅ ꯃꯥꯒꯤ ꯊꯕꯛꯁꯤ ꯔꯤ-ꯑꯦꯡꯒꯦꯖꯃꯦꯟ ꯇꯧꯔꯒ ꯁꯔꯚꯤꯁ ꯑꯦꯛꯁꯇꯦꯟꯁꯟ ꯇꯧꯔꯛꯄꯗ ꯖꯣꯏꯟꯠ ꯁ꯭ꯇꯨꯗꯦꯟꯠꯁ ꯀꯣꯑꯣꯔꯗꯤꯅꯦꯇꯤꯡ ꯀꯃꯤꯇꯤ ꯍꯥꯏꯗꯅ ꯑꯩꯈꯣꯏꯒꯤ ꯃꯍꯩꯔꯣꯏ ꯂꯨꯞꯁꯤꯡ ꯄꯨꯟꯁꯤꯜꯂꯒ ꯁꯦꯝꯕ ꯁꯤꯒꯨꯝꯕ ꯑꯄꯨꯟꯕ ꯂꯨꯞꯁꯤꯅ ꯌꯥꯝ ꯑꯀꯟꯕ ꯋꯥꯐꯝ ꯍꯥꯏꯕ ꯇꯥꯔꯦ ꯊꯝꯃꯛꯏ꯫ ꯃꯁꯤ ꯃꯔꯨꯑꯣꯏꯅ ꯑꯩꯈꯣꯏꯒꯤ ꯂꯩꯉꯥꯛꯅ ꯑꯁꯤꯒꯨꯝꯕ ꯁꯔꯚꯤꯁ ꯑꯦꯛꯁꯇꯦꯟꯁꯟ ꯇꯧꯔꯣꯏ ꯍꯥꯏꯕꯁꯤ ꯌꯥꯝ ꯆꯥꯎꯅ ꯂꯥꯎꯈ꯭ꯔꯕ, ꯌꯥꯝ ꯐꯣꯡꯅ ꯍꯥꯏꯈ꯭ꯔꯕ ꯋꯥꯐꯝ ꯑꯃꯅꯤ꯫ ꯑꯗꯨꯅ ꯃꯁꯤ ꯍꯥꯏꯈꯤꯕꯗꯨꯒꯤ ꯑꯣꯟꯅ ꯇꯩꯅꯕꯗ ꯍꯧꯖꯤꯛ ꯇꯧꯔꯛꯄꯁꯤ ꯅꯨꯃꯤꯠ 5ꯅꯤ ꯐꯥꯎꯒꯤ ꯃꯅꯨꯡꯗ ꯍꯥꯏꯔꯤꯕ ꯑꯣꯐꯤꯁꯔ ꯑꯁꯤ ꯊꯕꯛꯇꯤ ꯑꯃꯨꯛ ꯍꯟꯅ, ꯔꯤꯇꯥꯌꯔ ꯇꯧꯈ꯭ꯔꯕ ꯑꯣꯐꯤꯁꯔꯁꯤ ꯑꯃꯨꯛ ꯍꯟꯅ ꯂꯧꯊꯣꯛꯇ꯭ꯔꯒꯗꯤ ꯈꯣꯡꯖꯪ ꯆꯪꯁꯤꯜꯂꯅꯤ ꯍꯥꯏꯕ ꯋꯥꯔꯅꯤꯡ ꯑꯃ ꯂꯥꯛꯏ ꯍꯥꯏꯇꯥꯔꯦ꯫ ꯁ꯭ꯋꯥꯏꯗ ꯑꯩꯈꯣꯏꯅ ꯎꯕꯁꯤ, ꯌꯦꯡꯕ ꯌꯥꯏꯁꯤ ꯀꯔꯤꯅꯣ? ꯌꯥꯝ ꯆꯨꯝꯃꯦ ꯀꯩꯅꯣ, ꯑꯩꯗꯤ ꯊꯣꯛꯅ ꯈꯪꯉꯦ꯫ ꯖꯣꯏꯟ ꯁ꯭ꯇꯨꯗꯦꯟ ꯑꯩꯈꯣꯏꯒꯤ ꯃꯍꯩꯔꯣꯏ ꯂꯨꯞ ꯃꯌꯥꯝ ꯇꯧꯗ꯭ꯔꯤꯉꯩꯗꯅꯦ, ꯀꯪꯂꯩꯄꯥꯛꯀꯤ ꯃꯩꯔꯥꯅ ꯊꯥ 6ꯀꯤ ꯃꯃꯥꯡꯗ ꯏꯔꯦꯕ ꯑꯩ ꯍꯥꯟꯅ꯫ ꯑꯩ ꯊꯣꯔꯣꯂꯤ ꯈꯪꯉꯤ꯫ ꯑꯩ ꯌꯥꯝ ꯐꯖꯅ ꯈꯪꯉꯤ꯫ ꯑꯗꯨꯒ ꯑꯣꯅꯔꯦꯕꯜ ꯆꯤꯐ ꯃꯤꯅꯤꯁꯇꯔ ꯃꯁꯥꯃꯛꯇ ꯑꯩꯅ ꯑꯏꯕꯁꯤ ꯑꯩ ꯋꯥꯆꯞꯇ ꯊꯥꯔꯒ ꯄꯤ ꯑꯩꯅ꯫ ꯁꯨꯃꯥꯏꯅ ꯁꯤ ꯂꯥꯛꯇꯣꯔꯦ ꯈꯣꯠꯇꯣꯔꯦꯅ꯫ ꯃꯅꯤꯄꯨꯔꯗꯒꯤ ꯆꯠꯈꯤꯕ ꯃꯌꯥꯝ ꯄꯨꯝꯅꯃꯛꯁꯦ ꯑꯩꯈꯣꯏ ꯊꯨꯡꯗꯣꯔꯤꯕꯁꯤ ꯑꯩꯈꯣꯏꯒꯤ ꯀꯩꯅꯣꯗ ꯕꯕꯜ ꯁꯤꯟꯁꯤꯗꯅꯤ꯫ ꯒꯨꯋꯥꯍꯥꯇꯤ, ꯑꯗꯒꯤ ꯃꯅꯤꯄꯨꯔ ꯕꯕꯜ ꯂꯩꯔꯦ, ꯑꯗꯩ ꯀꯣꯜꯀꯇꯥ ꯃꯅꯤꯄꯨꯔ ꯕꯕꯜ ꯂꯩꯔꯦ, ꯗꯤꯜꯂꯤ ꯕꯕꯜ ꯂꯩꯔꯦ꯫ ꯑꯗꯨ ꯁꯤ ꯀꯣꯜꯀꯇꯥꯁꯨ ꯑꯆꯧꯕ ꯑꯩꯈꯣꯏꯒꯤ ꯊꯨꯡꯐꯝ ꯑꯃꯅꯦꯕꯀꯣ꯫ ꯑꯗꯨꯗ ꯍꯧꯖꯤꯛ ꯀꯣꯜꯀꯇꯥ ꯃꯅꯤꯄꯨꯔ ꯕꯕꯜꯁꯦ ꯑꯩꯈꯣꯏꯒꯤ ꯃꯁꯤ ꯃꯄꯨ ꯄꯥꯟꯗꯗꯅ ꯂꯩꯔꯤ, ꯀꯨꯏꯔꯕꯅꯦꯕ ꯂꯩꯔꯤꯕꯁꯦ ꯃꯌꯥꯝꯁꯦ꯫ DRC ꯑꯣꯏꯔꯤꯕ ꯑꯩꯈꯣꯏ ꯃꯦꯝꯆꯥ ꯗꯦꯕꯤ ꯔꯣꯏ, ꯃꯅꯤꯄꯨꯔꯒꯤ ꯆꯅꯨ ꯅꯤꯉꯣꯜꯅꯤ, ꯌꯥꯏꯁ꯭ꯀꯨꯜꯗꯒꯤꯅꯤ, ꯌꯥꯝ ꯅꯨꯡꯁꯤꯕꯅꯤ꯫ ꯑꯗꯨꯒ ꯃꯁꯤ ꯑꯩꯈꯣꯏ ꯕꯦꯡꯒꯣꯂꯤ ꯑꯃꯗ ꯃꯌꯨꯝ ꯄꯥꯟꯕꯅꯤ꯫ ꯑꯗꯨ ꯔꯣꯏ ꯍꯥꯏꯔꯤꯁꯤꯀꯣ꯫ ꯑꯗ ꯃꯥꯅ DRC ꯑꯣꯏꯔꯦ, DRC ꯑꯣꯏꯕꯒꯤ ꯃꯇꯝꯁꯦ ꯃꯃꯥꯡꯒꯤ ꯖꯨꯂꯥꯏ, ꯖꯨꯟ ꯀꯩꯅꯣꯗ ꯂꯣꯏꯔꯦ, ꯃꯦ ꯀꯩꯅꯣꯗ ꯂꯣꯏꯈ꯭ꯔꯦꯕ꯫ ꯂꯣꯏꯕ ꯑꯣꯏꯔꯒꯗꯤ ꯃꯥꯁꯦ ꯑꯃꯨꯛ ꯑꯦꯛꯁꯇꯦꯟꯁꯟ ꯇꯧꯒꯗꯕꯅ ꯃꯥꯅ ꯂꯣꯕꯤ ꯇꯧꯋꯦꯕ꯫ ꯃꯅꯤꯄꯨꯔꯒꯤꯁꯤꯗ ꯑꯆꯧ ꯑꯁꯥꯡ ꯃꯌꯥꯝ ꯑꯃ ꯂꯥꯛꯇꯅ ꯈꯣꯠꯇꯅ ꯇꯧꯏ, ꯑꯗꯨꯅ ꯀꯦꯕꯤꯅꯦꯠꯇ ꯄꯨꯊꯣꯛꯅꯕ ꯐꯥꯎ ꯇꯧꯋꯦꯕ꯫ ꯀꯦꯕꯤꯅꯦꯠꯇ ꯄꯨꯊꯣꯛꯈꯤꯗ꯭ꯔꯦꯀꯣ꯫ ꯑꯗꯣ ꯑꯩꯅ ꯍꯥꯏꯖꯅꯤꯡꯉꯤꯗꯤ ꯃꯅꯤꯄꯨꯔ ꯁꯔꯀꯥꯔꯅ ꯊꯕꯛꯀꯤ ꯃꯇꯝ ꯂꯣꯏꯔꯕ ꯃꯌꯥꯝꯁꯦ ꯑꯃꯨꯛ ꯍꯟꯅ ꯔꯤ-ꯑꯦꯛꯁꯇꯦꯟ ꯇꯧꯔꯣꯏ, ꯑꯃ ꯇꯧꯔꯣꯏ ꯍꯥꯏꯕꯁꯦ ꯍꯥꯏꯈ꯭ꯔꯕꯅꯦꯕ꯫ ꯍꯥꯏꯕꯗꯤ ꯂꯥꯏ-ꯂꯣ ꯄ꯭ꯔꯃꯣꯁꯟ ꯀꯥꯖꯒꯗꯧꯕ ꯃꯌꯥꯝ ꯑꯃ, ꯍꯥꯏꯗꯤ ꯊꯕꯛ ꯐꯪꯗꯕ ꯃꯌꯥꯝ ꯑꯃ ꯑꯩꯈꯣꯏꯒꯤ ꯁꯤꯗ ꯑꯟꯏꯝꯄ꯭ꯂꯣꯏꯃꯦꯟꯒꯤ ꯁꯤꯒꯤ ꯁꯣꯜꯞ ꯇꯧꯗꯕꯒꯤ ꯂꯩꯔꯤꯕꯅꯦꯀꯣ꯫ ꯑꯗꯨ ꯌꯦꯡꯗꯅ ꯑꯩꯈꯣꯏ ꯁꯔꯀꯥꯔ ꯍꯥꯏꯔꯕꯅꯦ꯫ ꯑꯗꯨꯒ ꯃꯦꯝꯆꯥꯕꯨ ꯍ꯭ꯋꯥꯏ ꯀꯔꯤꯒꯤꯗꯃꯛꯇ ꯃꯥꯅ ꯑꯦꯛꯁꯇꯦꯟ ꯇꯧꯔꯤꯅꯣꯕ? ꯑꯗꯨꯅ ꯃꯥꯒꯤ ꯃꯊꯛꯇ ꯁꯦꯟꯖꯥ ꯊꯨꯝꯖꯥ ꯇꯧꯕꯒꯤꯁꯨ ꯑꯆꯧꯕ ꯊꯕꯛ ꯑꯃ ꯂꯩꯔꯤ꯫ ꯑꯗꯩ ꯍꯧꯖꯤꯛ 2016ꯗꯒꯤ ꯑꯩꯈꯣꯏꯒꯤ ꯀꯣꯜꯀꯇꯥ ꯕꯕꯜꯗ ꯑꯩꯈꯣꯏꯒꯤ ꯑꯦꯀꯥꯎꯟꯇꯦꯟ ꯂꯩꯇ꯭ꯔꯦ꯫ ꯑꯗꯨ ꯃꯦꯝꯆꯥꯅ DDOꯒꯤ ꯄꯋꯥꯔ ꯄꯥꯏꯔ ꯂꯩꯔꯛꯄꯅꯤ꯫ ꯔꯥꯖꯥ ꯍꯥꯏꯕ ꯑꯃ ꯑꯦꯀꯥꯎꯟꯇꯦꯟ ꯑꯣꯏꯔꯝꯃꯤ, ꯃꯥ ꯊꯕꯛꯇ ꯄꯣꯊꯥꯔꯒ ꯍꯧꯖꯤꯛ ꯑꯦꯀꯥꯎꯟꯇꯦꯟꯗꯤ ꯂꯩꯇ꯭ꯔꯦꯃꯤ꯫ ꯃꯤ ꯕꯕꯜ ꯑꯃꯗ ꯑꯦꯀꯥꯎꯟꯇꯦꯟ ꯑꯃ ꯂꯩꯇꯕꯁꯤ, DDOꯒꯤ ꯁꯤ ꯂꯩꯇꯕꯁꯤ ꯃꯦꯝꯆꯥꯅ ꯄꯥꯏꯁꯤꯜ ꯂꯩꯌꯦꯕ꯫ ꯑꯗꯨꯅ ꯁꯦꯟ ꯊꯨꯝꯒꯤ ꯐꯥꯏꯅꯥꯟꯁꯤꯌꯦꯜꯁꯤꯗ ꯌꯥꯝ ꯆꯥꯎꯅ ꯑꯩꯈꯣꯏꯒꯤ ꯆꯃꯝꯅꯕ ꯑꯃ ꯂꯩꯔꯤꯕꯅꯦꯕ꯫ ꯑꯗꯨꯅ ꯑꯩꯅ ꯄꯥꯝꯕꯗꯤ ꯃꯥꯒꯤ ꯑꯦꯛꯁꯇꯦꯟꯁꯟ ꯑꯣꯔꯗꯔꯗꯣ ꯊꯨꯅ ꯀꯛꯄꯤꯒꯗꯕꯅꯤ꯫ ꯕꯕꯜꯁꯤꯗ ꯑꯩꯈꯣꯏꯒꯤ ꯃꯇꯤꯛ ꯆꯥꯕ DRC ꯑꯃ ꯊꯥꯕꯤꯒꯗꯕꯅꯤ, ꯑꯗꯨꯒ ꯃꯦꯝꯆꯥꯒꯤ ꯃꯊꯛꯇ ꯑꯩꯈꯣꯏꯒꯤ ꯗꯤꯄꯥꯔꯠꯃꯦꯟꯇꯦꯜ ꯏꯟꯀ꯭ꯋꯥꯔꯤ ꯑꯃ ꯑꯩꯈꯣꯏꯒꯤ ꯆꯠꯊꯒꯗꯕꯅꯤ꯫ ꯑꯩ ꯃꯁꯤꯗ ꯑꯩ ꯌꯥꯝ ꯕꯣꯜꯗꯂꯤ ꯑꯩ ꯍꯥꯏꯖꯒꯦ, ꯁꯤꯒꯤ ꯃꯇꯥꯡꯗ ꯂꯤꯒꯦꯜ ꯑꯣꯏꯔꯒꯁꯨ ꯑꯩꯈꯣꯏ ꯀꯤꯗꯦ꯫ ꯑꯗꯒꯤ ꯃꯔꯨꯑꯣꯏꯅ ꯍꯧꯖꯤꯛ ꯐꯥꯎꯕꯗ ꯀꯜꯀꯇꯥ ꯃꯅꯤꯄꯨꯔ ꯕꯕꯜꯁꯤꯗ ꯑꯩꯈꯣꯏꯒꯤ ꯀꯔꯃꯆꯥꯔꯤꯁꯤꯡꯁꯤꯅ ꯃꯇꯝ ꯆꯥꯅ ꯀꯥꯔꯤꯕ꯭ꯔꯥ ꯀꯥꯗꯕ꯭ꯔꯥ ꯍꯥꯏꯕꯒꯤ ꯃꯇꯥꯡꯗ ꯕꯥꯏꯑꯣꯃꯦꯇ꯭ꯔꯤꯛ ꯃꯦꯆꯤꯟ ꯑꯃꯐꯥꯎ ꯊꯝꯕ ꯉꯝꯗꯦ ꯃꯤ꯫ ꯕꯥꯏꯑꯣꯃꯦꯇ꯭ꯔꯤꯛ ꯃꯦꯆꯤꯟ ꯑꯃꯐꯥꯎ ꯊꯝꯕ ꯉꯝꯗꯦꯕ꯫ ꯑꯗꯨꯅ ꯀꯜꯀꯇꯥ ꯃꯅꯤꯄꯨꯔ ꯕꯕꯜꯁꯦ ꯍꯧꯖꯤꯛ ꯀꯥꯡ ꯈꯣꯡ ꯆꯥꯏꯔꯕ ꯑꯩꯈꯣꯏꯒꯤ ꯑꯃ ꯑꯣꯏꯔꯕꯅꯤ꯫ ꯑꯗꯨꯅ GADꯁꯨ ꯖꯦꯅꯔꯦꯜ ꯑꯦꯗꯃꯤꯅꯤꯁꯇ꯭ꯔꯦꯇꯤꯚ ꯗꯤꯄꯥꯔꯠꯃꯦꯟꯒꯤ ꯃꯈꯥꯗ ꯂꯩꯕꯅꯤ꯫ ꯑꯗꯨꯒ ꯑꯁꯤꯒꯨꯝꯕ ꯗꯤꯄꯥꯔꯠꯃꯦꯟꯁꯦ ꯑꯣꯅꯔꯦꯕꯜ ꯆꯤꯐ ꯃꯤꯅꯤꯁꯇꯔꯅ ꯄꯥꯏꯕꯤꯔꯕꯅꯤ꯫ ꯑꯣꯅꯔꯦꯕꯜ ꯆꯤꯐ ꯃꯤꯅꯤꯁꯇꯔ ꯑꯆꯨꯝꯕ ꯇꯧꯕ ꯄꯥꯝꯕꯅꯤ꯫ ꯑꯗꯨꯅ ꯀꯜꯀꯇꯥ ꯃꯅꯤꯄꯨꯔ ꯕꯕꯜꯗ ꯃꯁꯤ ꯃꯤꯠꯌꯦꯡ ꯆꯪꯕ ꯇꯥꯏ꯫ ꯑꯗꯨꯅ ꯍꯧꯖꯤꯛꯀꯤ ꯑꯩꯈꯣꯏꯒꯤ ꯃꯍꯩꯔꯣꯏ ꯂꯨꯞꯁꯤꯡꯅ ꯇꯛꯁꯤꯜꯂꯤꯕꯗꯣ, ꯃꯗꯨ ꯃꯥꯒꯤ ꯑꯦꯛꯁꯇꯦꯟꯁꯟ ꯇꯧꯕꯤꯒꯗꯧꯕꯅꯤ꯫ ꯑꯗꯣ ꯃꯥꯒꯤ ꯃꯊꯛꯇ ꯗꯤꯄꯥꯔꯠꯃꯦꯟꯇꯦꯜ ꯏꯟꯀ꯭ꯋꯥꯔꯤ ꯇꯧꯕꯤꯒꯗꯕꯅꯤ꯫ ꯑꯗꯨꯒ ꯕꯕꯜ ꯑꯁꯤ ꯀꯃꯥꯏꯅ ꯂꯩꯔꯤ ꯈꯣꯠꯂꯤ ꯍꯥꯏꯕꯁꯤ ꯃꯁꯤ ꯆꯦꯛ ꯇꯧꯕ ꯇꯥꯏꯌꯦꯕ꯫ ꯑꯗꯨ ꯅꯠꯇ꯭ꯔꯒꯗꯤ ꯃꯁꯤ ꯌꯥꯔꯔꯣꯏ꯫ ꯍꯥꯏꯕꯗꯤ ꯀꯥꯅꯤꯡꯉ ꯀꯥꯕ, ꯀꯥꯅꯤꯡꯉ ꯇꯣꯛꯄ꯫ ꯑꯗꯒꯤ ꯑꯩꯈꯣꯏ ꯃꯦꯝꯆꯥ ꯗꯦꯕꯤ ꯔꯣꯏꯒꯤ ꯃꯆꯥꯅꯨꯄꯥ ꯑꯩꯈꯣꯏꯒꯤ ꯕꯕꯜꯒꯤ ꯊꯕꯛ ꯇꯧꯔꯤ꯫ ꯑꯗꯨ ꯄꯨꯡ 12ꯗ ꯀꯥꯔꯁꯨ ꯀꯥꯗ꯭ꯔꯒꯁꯨ ꯌꯦꯡꯗꯦ ꯍꯥꯏꯕ ꯂꯩꯔꯤꯕꯅꯦꯕ꯫ ꯑꯗꯨꯅ ꯕꯕꯜ ꯑꯁꯤꯗꯤ ꯑꯩꯅ ꯃꯄꯨ ꯄꯥꯜꯍꯟꯁꯤ꯫ ꯑꯗ ꯒꯚꯔꯟꯃꯦꯟꯁꯤꯅ ꯌꯦꯡꯁꯤꯜꯂꯀꯥꯟꯗ ꯑꯩꯈꯣꯏꯒꯤ ꯑꯦꯛꯁꯇꯦꯟ ꯇꯧꯕꯁꯦ ꯑꯩꯈꯣꯏ ꯀꯛꯄꯤꯒꯗꯕꯅꯤ꯫ ꯑꯗꯨꯒ ꯃꯇꯤꯛ ꯆꯥꯕ ꯑꯃ ꯊꯥꯕꯤꯔꯀꯥꯟꯗ, DRC ꯑꯣꯏꯅ ꯊꯝꯕꯤꯔꯀꯥꯟꯗ ꯐꯖꯅ ꯑꯃꯨꯛꯇꯪ ꯔꯟ ꯇꯧꯅꯕ ꯍꯥꯏꯕꯗꯨ ꯑꯩ ꯊꯝꯖꯒꯦ꯫ ꯍꯣꯏ꯫ ꯑꯣꯖꯥ, ꯑꯩ ꯃꯇꯝ ꯈꯤꯇꯪ ꯂꯩꯔꯤꯕ ꯃꯔꯝꯅ ꯑꯩ ꯑꯩꯈꯣꯏꯒꯤ ꯋꯥꯐꯝ ꯑꯃꯇꯪꯒ ꯂꯧꯈꯠꯆꯒꯦ ꯍꯥꯏꯇꯥꯔꯦ꯫ ꯑꯃꯨꯀꯣꯅ ꯉꯔꯥꯡ ꯂꯥꯛꯀꯗꯧꯔꯤꯕ ꯑꯩꯈꯣꯏꯒꯤ ꯃꯅꯤꯄꯨꯔ ꯏꯟꯇꯤꯒ꯭ꯔꯤꯇꯤ ꯗꯦ ꯄꯥꯡꯊꯣꯛꯄꯒꯤ ꯃꯇꯥꯡꯗ ꯑꯩꯈꯣꯏꯒꯤ ꯀꯧꯈꯤꯕ ꯄꯥꯎꯒꯤ ꯃꯤꯐꯝ ꯑꯃꯗ ꯍꯧꯖꯤꯛ ꯃꯅꯤꯄꯨꯔ ꯂꯩꯉꯥꯛꯀꯤ ꯃꯅꯨꯡꯗ ꯂꯩꯔꯤꯕ ꯐꯝ ꯃꯨꯟꯅꯕꯒꯤ ꯂꯨꯆꯤꯡꯕ ꯁꯤꯟꯗꯣꯛꯄ ꯁꯤꯟꯗꯣꯛꯅꯗꯕꯒꯤ ꯃꯇꯥꯡꯁꯤꯗꯩꯁꯤꯗ ꯂꯩꯔꯤꯕ ꯑꯩꯈꯣꯏ ꯑꯟꯁꯔꯇꯦꯟꯇꯤ ꯍꯥꯏꯕ ꯇꯥꯔꯦ, ꯃꯁꯤ ꯌꯥꯝ ꯊꯨꯅ ꯂꯣꯏꯁꯤꯟꯕꯤꯔꯒ ꯂꯩꯕꯥꯛꯀꯤ ꯌꯥꯏꯐꯅꯅꯕ ꯈꯟꯕ ꯍꯧꯕꯤꯔꯣ ꯍꯥꯏꯕ ꯑꯩꯈꯣꯏ ꯋꯥꯐꯝ ꯑꯃ, ꯍꯥꯏꯕ ꯃꯣꯏ ꯃꯁꯦꯟ ꯃꯨꯟꯅꯕꯒꯤ ꯃꯑꯣꯡꯁꯤꯅ ꯂꯩꯕꯥꯛꯀꯤ ꯂꯩꯔꯤꯕ ꯏꯁꯨ ꯀꯌꯥꯁꯦ ꯅꯥꯊꯩꯔꯒ ꯊꯝꯃꯒ ꯆꯠꯂꯤꯕꯁꯤ ꯃꯁꯤ ꯑꯩꯈꯣꯏꯒꯤ ꯑꯐꯕ ꯑꯣꯏꯔꯣꯏ ꯍꯥꯏꯕꯁꯤ ꯇꯥꯛꯑꯀꯥꯟꯗ ꯍꯧꯖꯤꯛ ꯂꯩꯔꯤꯕ ꯑꯦꯅꯤ ꯌꯥꯅꯗꯕ ꯑꯣꯔ ꯅꯨꯡꯉꯥꯏꯅꯗꯕ ꯑꯣꯔ ꯋꯥꯈꯜꯂꯣꯟ ꯈꯦꯠꯅꯕꯁꯤꯡꯁꯦ ꯂꯣꯏꯁꯤꯟꯕꯤꯔꯣ ꯍꯥꯏꯕ ꯑꯄꯤꯜ ꯑꯃ ꯍꯥꯏꯇꯥꯔꯦ, ꯑꯦꯖ ꯑ ꯑꯩꯈꯣꯏꯒꯤ CSO ꯑꯃ ꯑꯣꯏꯅ ꯍꯥꯏꯈꯤꯕꯁꯦ ꯑꯩꯈꯣꯏꯅ ꯀꯃꯥꯏꯅ ꯂꯧꯕ ꯌꯥꯕ ꯋꯥꯐꯝꯅꯦꯅ ꯂꯧꯕꯤꯁꯦ? ꯃꯅꯤꯄꯨꯔꯒꯤ ꯌꯥꯝꯅ ꯆꯥꯎꯕ ꯁꯤꯚꯤꯜ ꯁꯣꯁꯥꯏꯇꯤ ꯑꯣꯔꯒꯅꯥꯏꯖꯦꯁꯟꯅꯤ꯫ ꯃꯅꯤꯄꯨꯔꯒꯤ ꯑꯩꯈꯣꯏꯒꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯕ ꯌꯥꯔꯣꯏ꯫ ꯑꯩꯈꯣꯏ ꯅꯤꯡꯇꯝꯕ ꯂꯩꯕꯥꯛ ꯅꯤꯡꯇꯝꯕ ꯂꯩꯒꯅꯤ꯫ ꯑꯩꯈꯣꯏ ꯅꯝꯊꯕ ꯌꯥꯔꯣꯏ ꯀꯥꯏꯅ ꯌꯥꯝꯅ ꯆꯥꯎꯅ ꯑꯩꯈꯣꯏꯒꯤ ꯃꯅꯤꯄꯨꯔꯗ ꯑꯃꯨꯀꯣꯅ ꯂꯧꯔꯤꯕꯁꯤ ꯌꯥꯝ ꯆꯥꯎꯈ꯭ꯔꯦ꯫ ꯌꯥꯝ ꯅꯨꯡꯁꯤ꯫ ꯑꯗꯨꯕꯨ ꯑꯃꯨꯀꯣꯒꯨꯝꯕ ꯑꯆꯧꯕ ꯑꯩꯈꯣꯏꯒꯤ ꯃꯌꯥꯝ ꯑꯦꯄꯦꯛꯁ ꯕꯣꯗꯤ ꯑꯣꯏꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯅ ꯑꯩꯈꯣꯏꯒꯤ ꯍꯧꯖꯤꯛꯀꯤ ꯃꯅꯤꯄꯨꯔ ꯁꯔꯀꯥꯔꯒꯤ ꯃꯔꯛꯇ ꯊꯧꯔꯤ ꯆꯤꯡꯅꯕ, ꯂꯨꯆꯤꯡꯕ ꯁꯤꯟꯕꯒꯤ ꯃꯔꯝꯁꯤ ꯀꯨꯏꯔꯛꯄ ꯊꯥ 2-3 ꯁꯨꯖꯤꯜꯂꯛꯄꯁꯤꯗ ꯈꯥꯡꯕ ꯉꯝꯗꯅ ꯍꯥꯏꯔꯤꯕꯁꯦ, ꯃꯁꯤ ꯒꯚꯔꯟꯃꯦꯟꯅ ꯃꯁꯤ ꯌꯥꯝ ꯂꯨꯝꯅ ꯂꯧꯐꯝ ꯊꯣꯛꯄꯅꯤ꯫ ꯍꯥꯏꯕꯗꯤ ꯌꯥꯗ꯭ꯔꯦ, ꯍꯧꯖꯤꯛ ꯂꯩꯕꯥꯛꯁꯤ ꯅꯣꯡ ꯇꯥꯗꯅ ꯋꯥꯔꯕ ꯃꯇꯝ, ꯑꯗꯒꯤ ꯆꯦꯡ ꯀꯦꯖꯤꯗ ꯂꯨꯄꯥ 50, 50, 60 ꯌꯧꯈꯠꯂꯕ ꯃꯇꯝ, ꯑꯦꯅꯤ ꯐꯤꯕꯝꯗ ꯐꯠꯇꯕ ꯃꯇꯝꯗ ꯀꯔꯤꯒꯤꯗꯃꯛꯇ ꯃꯣꯏꯅ ꯐꯝꯃꯨꯟꯅꯔ ꯂꯩꯗꯣꯏꯅꯣꯕ? ꯇꯣꯛꯄꯤꯌꯨ ꯁꯤꯅꯤ꯫ ꯑꯗꯣ ꯈꯠꯅꯒꯦ ꯍꯥꯏꯔ ꯀꯌꯥꯝ ꯈꯠꯅꯗꯣꯏꯅꯣꯕ? ꯈꯠꯅꯒꯦ, BJP ꯑꯃꯨꯛ ꯈꯠꯅꯒꯦ ꯍꯥꯏꯔ ꯀꯩꯅꯣ, ꯆꯍꯤ 8 ꯈꯠꯅꯒꯦ ꯍꯥꯏꯔꯤꯔꯕ? ꯍꯨꯟꯅꯒꯦ ꯀꯌꯥꯝ ꯀꯨꯏꯅ ꯍꯨꯟꯅꯒꯦ ꯍꯥꯏꯗꯣꯏꯅꯣꯕ? ꯇꯣꯛꯄꯤꯔꯣꯕ ꯑꯩ ꯍꯥꯏꯁꯦ꯫ ꯃꯣꯏꯁꯦ ꯑꯩꯈꯣꯏꯒꯤ ꯂꯦꯖꯤꯁꯂꯦꯆꯔꯅꯤ, ꯂꯣ ꯃꯦꯀꯔꯅꯤ꯫ ꯑꯩꯈꯣꯏꯅ ꯀꯅꯥ ꯂꯣꯏ ꯈꯪꯉꯦꯕ ꯈꯠꯅꯔꯤꯕ ꯃꯌꯥꯝꯁꯤꯡꯁꯦ꯫ MLAꯁꯦ ꯀꯅꯥ ꯀꯅꯥꯅꯣ ꯍꯥꯏꯁꯦ ꯃꯅꯤꯄꯨꯔ ꯃꯤꯌꯥꯝꯅ ꯂꯣꯏꯅ ꯃꯇꯧ ꯀꯃꯥꯏꯅ ꯀꯥꯔꯛꯄꯅꯣ? ꯂꯥꯏꯔꯤꯛ ꯂꯥꯏꯁꯨ ꯌꯥꯝ ꯍꯩꯗꯅ, ꯃꯔꯩꯕꯥꯛ ꯌꯥꯝ ꯅꯤꯡꯗꯅ, ꯑꯩꯒꯤ MLA ꯑꯃꯒꯤ ꯃꯥꯒꯤ ꯗꯨ ꯑꯦꯟ don't ꯇꯧꯕ ꯇꯧꯕ ꯈꯪꯕ꯭ꯔꯥ? ꯂꯣꯏ ꯈꯪꯉꯦꯕ ꯃꯣꯏ ꯇꯧ ꯃꯌꯥꯝꯁꯦ꯫ ꯑꯗꯨꯅ ꯑꯩꯈꯣꯏꯗꯤ ꯇꯣꯛꯄꯤꯔꯣ꯫ ꯑꯗꯨꯅ ꯑꯩꯗꯤ ꯑꯃꯨꯀꯣꯅ ꯍꯥꯏꯔꯤꯕꯁꯦ, ꯃꯁꯤ ꯑꯩꯈꯣꯏꯒꯤ ꯈꯥꯡꯕ ꯉꯝꯗꯕꯗꯒꯤ ꯂꯩꯕꯥꯛꯀꯤ ꯑꯣꯏꯕ ꯊꯕꯛꯇ, ꯑꯦꯗꯃꯤꯅꯤꯁꯇ꯭ꯔꯦꯁꯟꯗ, ꯂꯩꯕꯥꯛꯀꯤꯗꯃꯛꯇ ꯃꯤꯠꯌꯦꯡ ꯆꯪꯕꯤꯔꯣ꯫ ꯑꯗꯨ ꯅꯠꯇꯕꯤꯗ ꯂꯨꯆꯤꯡꯕ ꯁꯤꯟꯅꯕ, ꯐꯝ ꯃꯨꯟꯅꯅꯕ ꯍꯣꯠꯅꯕ ꯑꯃꯔꯣꯝꯗ ꯇꯧꯕ ꯇꯧꯔꯅꯨ꯫ ꯅꯨꯡꯉꯥꯏꯇꯦ꯫ ꯅꯣꯏꯁꯦ ꯂꯣ ꯃꯦꯀꯔꯅꯤ, ꯂꯩꯕꯥꯛ ꯃꯤꯌꯥꯝꯒꯤ ꯄꯥꯈꯣꯜꯂꯣꯏꯅꯤ, ꯃꯤꯌꯥꯝꯒꯤ ꯑꯩꯈꯣꯏꯒꯤ ꯄꯥꯈꯣꯜꯂꯣꯏꯅꯤ ꯍꯥꯏꯕꯁꯦ ꯀꯥꯎꯅꯨ ꯍꯥꯏꯕꯁꯦ ꯍꯥꯏꯔꯛꯏꯅꯦꯕ꯫ ꯑꯗꯨꯅ ꯑꯩꯗꯤ ꯑꯃꯨꯀꯣꯅ ꯂꯥꯎꯔꯛꯏꯕꯁꯤ ꯑꯃꯨꯀꯣꯗ ꯅꯠꯇꯕꯤꯗ ꯃꯅꯤꯄꯨꯔ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ ꯄꯨꯝꯅꯃꯛꯁꯨ ꯂꯧꯐꯝ ꯊꯣꯛꯑꯕꯅꯤ꯫ ꯑꯗꯒꯤ ꯍꯧꯖꯤꯛ ꯃꯣꯏꯅ ꯃꯔꯥꯟ ꯁꯤꯔꯤꯕꯗꯣ, ꯑꯣꯅꯔꯦꯕꯜ ꯆꯤꯐ ꯃꯤꯅꯤꯁꯇꯔ ꯁꯤꯟꯗꯣꯛꯀꯅꯤ ꯍꯥꯏꯕ ꯑꯃ ꯍꯥꯏꯔꯤꯗꯅ, ꯁꯤꯟꯗꯣꯛꯀꯅꯤ ꯍꯥꯏꯕꯗ ꯃꯥꯁꯦ ꯌꯥꯝ ꯐꯠꯇꯦꯅ ꯍꯥꯏꯔꯦꯅ, ꯃꯥ ꯐꯠꯇꯕꯒꯤ ꯃꯥꯒꯤ, ꯃꯥꯅ ꯁꯤ ꯍꯨꯔꯥꯜꯂꯝꯃꯤ, ꯁꯤ ꯆꯥꯏ, ꯁꯤ ꯇꯧꯋꯦ ꯍꯥꯏꯕꯗꯣ, ꯃꯗꯨꯒꯤ ꯋꯥꯏꯠ ꯄꯦꯄꯔ ꯑꯃ ꯁꯥꯡꯅ ꯄꯨꯊꯣꯛꯑꯣꯕ꯫ ꯑꯗꯨꯒ ꯁꯦꯟꯇꯔꯒꯤ ꯂꯨꯆꯤꯡꯕꯁꯤꯡꯒ ꯊꯝꯃꯤ ꯃꯍꯨꯠꯇ ꯃꯅꯤꯄꯨꯔ ꯄꯤꯄꯜꯗ ꯊꯝꯃꯣꯕ꯫ ꯕꯤꯔꯦꯟꯅ ꯁꯤ ꯍꯨꯔꯥꯜꯂꯝꯃꯦ, ꯁꯤ ꯇꯧꯔꯝꯃꯦ, ꯁꯤ ꯇꯧꯔꯝꯃꯦ, ꯑꯗꯨꯒ ꯁꯦꯟꯇꯔꯒꯤ ꯂꯨꯆꯤꯡꯕꯁꯤꯡꯅ ꯋꯥꯔꯛꯇ꯭ꯔꯤꯉꯩꯗ ꯃꯅꯤꯄꯨꯔ ꯄꯤꯄꯜ ꯃꯌꯥꯝꯅ ꯋꯥꯔꯛꯄ ꯌꯥꯏꯑꯕ꯫ ꯑꯗꯨꯅ ꯑꯩꯈꯣꯏꯒꯤꯗꯤ ꯑꯩꯈꯣꯏꯅ ꯋꯥꯔꯛꯆꯒꯗꯕꯅꯤ, ꯃꯤꯌꯥꯝ ꯂꯩꯔꯤꯀꯣ꯫ ꯑꯗꯨ ꯅꯠꯇꯅ ꯁꯦꯟꯇꯔ ꯂꯨꯆꯤꯡꯕꯁꯤꯡꯅ ꯆꯠꯂꯒ ꯖꯤ ꯍꯖꯨꯔ, ꯖꯤ ꯍꯖꯨꯔ ꯈꯨꯔꯨꯝꯕ ꯇꯧꯕꯤꯒꯅꯣꯕ꯫ ꯑꯗꯨꯅ ꯄꯨꯊꯣꯛꯄꯤꯌꯨ ꯂꯣꯏꯅꯃꯛ꯫ ꯁꯤꯗ ꯆꯤꯐ ꯃꯤꯅꯤꯁꯇꯔ ꯕꯤꯔꯦꯟꯅ ꯁꯤꯗ ꯃꯥꯅ ꯁꯤ ꯇꯧꯏ, ꯁꯤ ꯇꯧꯏ ꯍꯥꯏꯕꯗꯣ ꯊꯝꯒꯗꯕꯅꯦꯕ꯫ ꯑꯗꯨ ꯅꯠꯇꯅ ꯍꯧꯖꯤꯛꯇ ꯁꯨꯝ ꯑꯗꯨꯛ ꯋꯥꯔꯕ ꯂꯧ ꯍꯥꯔ, ꯂꯧ ꯏꯁꯤꯡ ꯐꯪꯗꯕꯒꯤ, ꯄꯝ ꯄꯤꯗꯕꯒꯤ, ꯑꯗꯒꯤ ꯑꯩꯈꯣꯏ LRI, Loktak lift irrigation ꯑꯅ ꯆꯍꯤ 40ꯒꯤ ꯃꯃꯥꯡꯗ ꯂꯤꯡꯈꯠꯈ꯭ꯔꯒ ꯁꯤ ꯂꯩꯔꯝꯃ ꯀꯥꯟꯗ ꯏꯁꯤꯡ ꯄꯤꯗꯕꯒꯤ, ꯃꯅꯤꯄꯨꯔꯗ ꯅꯣꯡ ꯑꯗꯨꯛ ꯌꯥꯝ ꯇꯥꯕ, ꯋꯦꯁꯂꯦꯟ ꯃꯌꯥꯝ ꯑꯃ ꯂꯩꯕ, ꯇꯨꯔꯦꯜ ꯂꯩꯕ ꯃꯌꯥꯝꯁꯤꯗ ꯑꯩꯈꯣꯏꯒꯤ ꯋꯥꯇꯔ ꯄꯣꯂꯤꯁꯤ, ꯏꯔꯤꯒꯦꯁꯟ ꯄꯣꯂꯤꯁꯤ ꯀꯔꯤꯝꯇ ꯈꯪꯗꯗꯅ ꯋꯥꯗ ꯂꯩꯕ ꯃꯌꯥꯝ ꯄꯨꯝꯅꯃꯛꯁꯦ ꯁꯤꯗ ꯃꯣꯏꯅ ꯐꯝ ꯃꯨꯟꯅꯕꯒꯤ ꯀꯔꯤꯒꯤꯅꯣꯕ? ꯑꯗꯨꯅ ꯑꯃꯨꯀꯣꯒꯤ ꯄ꯭ꯔꯁꯤꯗꯦꯟ ꯗꯦꯕꯥꯟ, ꯃꯔꯩꯕꯥꯛ ꯅꯤꯡꯕ ꯅꯨꯡꯁꯤꯕ, ꯂꯥꯎꯔꯛꯏ ꯑꯃꯨꯛ ꯍꯟꯅ ꯂꯥꯎꯕꯤꯒꯗꯕꯅꯤ꯫ ꯅꯣꯏ ꯄꯦꯜꯂꯦ, ꯅꯣꯏ ꯇꯣꯛꯑꯣ, ꯐꯨꯅꯒꯦ ꯈꯠꯅꯒꯦ ꯍꯥꯏꯔꯒꯅ ꯀꯥꯡꯖꯩꯕꯨꯡ ꯊꯣꯛꯑ ꯈꯠꯅꯔꯣ꯫ ꯀꯅꯥꯒꯤ ꯕꯤꯁ꯭ꯋꯖꯤꯠꯀꯤ ꯅꯥꯀꯟ, ꯑꯗꯨꯒꯤ ꯑꯩꯈꯣꯏꯒꯤ ꯀꯩꯅꯣꯒꯤ ꯕꯤꯔꯦꯟꯒꯤ ꯅꯥꯀꯟ, ꯃꯕꯥꯗꯒꯤ ꯅꯥꯀꯟ, ꯑꯗꯨꯒꯤ ꯅꯥꯀꯟ ꯂꯣꯏ ꯊꯣꯛꯑꯒ ꯁꯨꯃꯥꯡ ꯂꯤꯂꯥꯗ ꯅꯣꯏ ꯈꯠꯅꯕꯤꯔꯣ, ꯈꯠꯅꯕꯤꯔꯣ, ꯑꯩꯈꯣꯏ ꯌꯦꯡꯖꯔꯒꯦꯕ꯫ ꯑꯗꯨꯅ ꯃꯁꯤ ꯌꯥꯝꯅ ꯌꯥꯝ ꯇꯨ ꯃꯆ ꯍꯦꯟꯃꯜꯂꯦ꯫ ꯈꯔ ꯈꯔ ꯏꯀꯥꯏꯕ ꯈꯪꯅꯁꯤ꯫ ꯑꯩꯈꯣꯏꯁꯦ ꯂꯩꯉꯥꯛꯂꯣꯏꯅꯤ, ꯂꯣ ꯃꯦꯀꯔꯅꯤ ꯍꯥꯏꯕꯁꯦ, ꯑꯣꯅꯔꯦꯕꯜ ꯑꯣꯏꯅ ꯀꯧꯔꯤꯁꯦ ꯀꯩꯒꯤꯅꯣ ꯍꯥꯏꯕ ꯑꯃ ꯇꯧꯕꯤꯔꯣꯕ꯫ ꯑꯗꯨ ꯅꯠꯇꯅ ꯗꯤꯜꯂꯤꯗ ꯄꯥꯏꯁꯤꯜꯂꯦ, ꯃꯔꯤ ꯑꯃ ꯍꯦꯛ ꯄꯥꯏꯁꯤꯜꯂꯅꯤ, ꯃꯔꯤ ꯑꯃ ꯍꯦꯛ ꯊꯣꯛꯈ꯭ꯔꯅꯤ, ꯑꯗꯨ ꯇꯧꯔꯅꯤ꯫ ꯌꯥꯝ ꯇꯥꯕ ꯌꯥꯝ ꯋꯥꯔꯦꯕ꯫ ꯑꯩꯈꯣꯏ ꯃꯤꯌꯥꯝ ꯃꯤꯍꯨꯠ ꯃꯥꯟꯗ꯭ꯔꯦꯕ꯫ ꯑꯗꯨꯅ ꯑꯩꯅꯁꯨ ꯍꯥꯏꯖꯔꯤ, ꯑꯄꯤꯜ ꯇꯧꯖꯔꯤ, ꯂꯣꯏꯁꯤꯟꯕꯤꯔꯣ, ꯈꯠꯅꯕ ꯂꯣꯏꯁꯤꯟꯕꯤꯔꯣ, ꯇꯥꯏꯁꯤꯟꯅꯕꯤꯔꯣ꯫ ꯏꯃꯨꯡ ꯃꯅꯨꯡꯒꯤ ꯋꯥꯅꯤ, ꯏꯃꯨꯡ ꯃꯅꯨꯡꯒꯤ ꯋꯥꯅꯤ ꯍꯥꯏꯔꯒ ꯏꯃꯨꯡ ꯃꯅꯨꯡ ꯈꯠꯅꯕ ꯊꯥ 2-3 ꯈꯠꯅꯗꯅ ꯃꯄꯥꯟ ꯊꯣꯛꯄꯁꯤ ꯌꯥꯝ ꯐꯠꯇꯦ꯫ ꯑꯗꯨꯅ ꯃꯁꯤ ꯑꯩꯈꯣꯏ ꯂꯨꯆꯤꯡꯕꯅꯁꯨ ꯇꯥꯁꯤꯟ ꯈꯣꯝꯖꯤꯟꯕ ꯍꯩꯕꯤꯌꯨ꯫ ꯑꯣꯔꯒꯅꯥꯏꯖꯦꯁꯟꯅꯁꯨ, ꯑꯣꯔꯒꯅꯥꯏꯖꯦꯁꯟꯒꯤ ꯃꯥꯒꯤ ꯃꯅꯨꯡꯗ ꯃꯔꯨ ꯇꯥꯕ, ꯑꯗꯒꯤ ꯃꯀꯣꯛ ꯃꯔꯨ ꯄꯥꯟꯕ ꯑꯣꯏꯅ ꯑꯣꯟꯕꯤꯌꯨ꯫ BJP ꯍꯥꯏꯕꯁꯦ ꯚꯥꯔꯠꯀꯤ ꯑꯣꯏꯅꯗꯤ ꯌꯥꯝ ꯆꯥꯎꯕ, ꯑꯩꯈꯣꯏꯒꯤ ꯌꯥꯝꯅ ꯃꯥꯒꯤ ꯗꯤꯁꯤꯄ꯭ꯂꯤꯟ ꯂꯩꯕ, ꯐꯖꯔꯕ ꯑꯩꯈꯣꯏꯒꯤ ꯄꯣꯂꯤꯇꯤꯀꯦꯜ ꯄꯥꯔꯇꯤ ꯑꯃꯅꯤ꯫ ꯏꯟꯗꯤꯌꯥꯒꯤ ꯂꯩꯔꯤꯕ ꯄꯣꯂꯤꯇꯤꯀꯦꯜ ꯄꯥꯔꯇꯤ ꯃꯔꯛꯇꯒꯤ ꯃꯄꯥꯡꯒꯜ ꯀꯟꯕ, ꯃꯦꯝꯕꯔ ꯌꯥꯝ ꯌꯥꯝꯕ, ꯑꯗꯨꯒꯨꯝꯕ ꯄꯣꯂꯤꯇꯤꯀꯦꯜ ꯄꯥꯔꯇꯤ BJPꯅꯤ ꯍꯥꯏꯔꯤꯅꯦꯕ꯫ ꯁꯤꯒꯨꯝꯕ BJPꯒꯤ ꯃꯔꯛꯁꯤꯗ ꯅꯔꯦꯟꯗ꯭ꯔ ꯃꯣꯗꯤꯅ ꯄꯥꯝꯖꯔꯤꯕ, ꯑꯃꯤꯠ ꯁꯥꯍꯅ ꯄꯥꯝꯃꯤꯕ, ꯃꯌꯥꯝ ꯄꯥꯝꯃꯤꯕ ꯑꯃꯁꯤ ꯋꯥꯡꯃꯗ ꯑꯩꯈꯣꯏ ꯃꯁꯦꯟ ꯐꯝꯃꯨꯟꯅꯕꯗꯣ ꯇꯧꯕꯤꯒꯅꯨ꯫ ꯃꯅꯤꯄꯨꯔꯒꯤ ꯌꯦꯡꯕꯤꯔꯣ, ꯅꯃꯥ ꯂꯩꯕꯥꯛ ꯃꯅꯤꯄꯨꯔꯒꯤꯁꯦ ꯑꯦꯅꯤ ꯍꯤꯔꯝ ꯈꯨꯗꯤꯡꯃꯛꯇ ꯗꯤꯄꯦꯟ ꯇꯧꯔꯒ ꯗꯤꯜꯂꯤꯗꯒꯤ ꯇꯥꯡꯉꯒ ꯑꯩꯈꯣꯏꯒꯤ ꯃꯅꯤꯄꯨꯔꯁꯤ ꯀꯦꯞꯇꯤꯚ ꯃꯥꯔꯀꯦꯠ ꯑꯣꯏꯅ ꯁꯤꯖꯤꯟꯅꯔꯤꯕꯅꯤ꯫ ꯑꯩꯈꯣꯏꯒꯤ ꯆꯥꯔꯤ ꯊꯛꯏꯕ ꯅꯣꯡꯃꯩ ꯗꯦ ꯇꯨ ꯗꯦ ꯂꯥꯏꯐ ꯂꯣꯏꯅꯃꯛ ꯄꯨꯝꯅꯃꯛꯁꯦ ꯗꯤꯜꯂꯤꯗꯒꯤ ꯅꯤꯔꯒ ꯅꯤꯔꯒ ꯆꯥꯔꯤꯅꯦꯕ꯫ ꯅꯔꯩꯕꯥꯛꯀꯤꯅꯦꯅ ꯌꯦꯇꯨꯝ ꯑꯃ ꯑꯗꯒꯤ ꯑꯩꯈꯣꯏ ꯂꯣꯏ ꯃꯁꯤ ꯄꯨꯊꯣꯛꯄ ꯉꯝꯕ ꯅꯠꯇꯦꯕ꯫ ꯀꯌꯥꯝ ꯀꯨꯏꯅ ꯑꯩꯈꯣꯏ ꯃꯤꯅꯥꯏ ꯑꯣꯏꯈꯤꯁꯤꯒꯦ, ꯀꯌꯥꯝ ꯀꯨꯏꯅ ꯇꯥꯡꯈꯤꯁꯤꯒꯦ ꯍꯥꯏꯕ ꯈꯟꯕꯤꯔꯣꯕ꯫ ꯑꯗꯨ ꯅꯠꯇ꯭ꯔ ꯅꯣꯏꯅ ꯑꯩꯅ ꯃꯟꯇ꯭ꯔꯤꯅꯤ ꯀꯥꯏꯅ ꯅꯨꯡꯉꯥꯏꯕ ꯌꯨꯝꯗ ꯂꯩꯔꯀꯥꯟꯗ ꯇꯥꯏꯒ ꯄꯨꯜꯂꯒ, ꯑꯗꯩ ꯁꯦꯀ꯭ꯌꯨꯔꯤꯇꯤ ꯉꯥꯛꯇꯅ ꯏꯁꯤꯡꯒ ꯐꯪ ꯃꯩꯒ ꯇꯧꯔ VIP ꯃꯩ ꯀꯥꯏꯅ ꯑꯗꯨꯝ ꯇꯧ ꯂꯩꯔꯀꯥꯟꯗ ꯅꯣꯏꯅ ꯇꯧꯔꯒ ꯅꯣꯏ ꯅꯨꯡꯉꯥꯏꯅ ꯎꯒꯅꯣꯕ꯫ ꯅꯪꯅ ꯇꯥꯏ ꯄꯨꯜꯂꯁꯨ, ꯑꯩꯅ ꯀꯥꯔ ꯇꯣꯡꯉꯁꯨ, ꯀꯨꯝꯗꯣꯔꯤꯕ ꯂꯝꯕꯤꯗꯨꯗꯗꯤ ꯂꯩꯈꯣꯝ ꯑꯗꯨꯝ ꯂꯩꯔꯝꯃꯒꯅꯦꯕ꯫ ꯑꯗꯨ ꯑꯁꯤ ꯌꯦꯡꯕꯤꯌꯣꯕ꯫ ꯑꯗꯨꯅ ꯃꯤꯌꯥꯝꯒꯤ ꯃꯤꯍꯨꯠ 60, ꯅꯣꯏ ꯏꯁꯣꯔꯅꯤꯅ ꯑꯩꯈꯣꯏꯅ ꯃꯌꯥꯝ ꯈꯣꯏꯔꯝꯃꯤ꯫ ꯑꯃꯔꯣꯝꯗ ꯅꯣꯏ ꯄꯥꯈꯣꯜꯂꯣꯏꯅꯤ, ꯅꯣꯏ ꯅꯔꯦꯟꯗ꯭ꯔ ꯃꯣꯗꯤꯒꯤ ꯑꯩꯈꯣꯏ ꯆꯧꯀꯤꯗꯥꯔꯅꯦꯗꯣ, ꯑꯗꯨꯅꯦꯕ꯫ ꯇꯣꯛꯄꯤꯔꯣ, ꯐꯝꯃꯨꯅꯕ ꯇꯣꯛꯄꯤꯔꯣ, ꯇꯣꯛꯄꯤꯔꯣ꯫ ꯑꯗꯨꯅ ꯑꯃꯨꯀꯣꯒꯤ ꯑꯄꯤꯜ ꯃꯇꯥꯡ ꯆꯥꯏ꯫ ꯉꯍꯥꯟꯈꯣꯏ ꯑꯣꯕꯖꯥꯔꯕ ꯇꯧ ꯂꯩꯔꯕꯗꯤ ꯈꯥꯡꯕ ꯉꯝꯗꯗꯅ ꯐꯨꯗꯣꯔꯛꯏꯕꯁꯦ, ꯃꯁꯤ ꯁꯔꯀꯥꯔ ꯂꯧꯕꯤꯌꯨ ꯍꯥꯏꯕ ꯑꯩ ꯊꯝꯖꯒꯦ꯫ ꯍꯣꯏ꯫ ꯉꯁꯥꯏꯒꯤ ꯂꯩꯉꯥꯛ ꯃꯅꯨꯡꯒꯤ ꯂꯩꯔꯤꯕ ꯐꯤꯕꯝꯁꯤ ꯍꯦꯛꯇ, ꯀꯩ ꯍꯥꯏꯅꯤ, ꯃꯔꯥ ꯆꯦꯠꯂꯣꯏ ꯍꯥꯏꯇꯥꯔꯦ꯫ ꯃꯁꯥꯅꯁꯨ ꯊꯕꯛ ꯊꯧꯔꯝꯁꯤꯡꯗ ꯗꯤꯄꯥꯔꯠꯃꯦꯟꯁꯤꯡꯁꯤ ꯎꯪꯈꯠꯅꯔꯛꯄꯒꯤ ꯐꯤꯕꯝ ꯂꯥꯛꯑꯒꯗꯤ ꯄꯨꯝꯅꯃꯛꯀꯤ ꯃꯥꯡꯖꯕ ꯑꯣꯏꯒꯗꯣꯏꯅꯤ ꯍꯥꯏꯕ ꯋꯥꯐꯝꯗꯨꯅꯤ ꯑꯣꯖꯥꯅ ꯊꯝꯕꯤꯁꯦ꯫ ꯌꯥꯝ ꯅꯨꯡꯉꯥꯏꯖꯩ ꯑꯣꯖꯥꯅ ꯉꯁꯤ ꯂꯦꯡꯁꯤꯟꯕꯤꯔꯒ ꯁꯤꯒꯨꯝꯕ ꯃꯅꯤꯄꯨꯔꯗ ꯐꯣꯡꯂꯤꯕ ꯄꯥꯎꯆꯦꯁꯤꯡꯁꯤꯗ ꯌꯥꯎꯔꯤꯕ ꯃꯔꯨꯑꯣꯏꯕ ꯄꯥꯎꯁꯤꯡꯒꯤ ꯃꯇꯥꯡꯗ ꯑꯣꯖꯥꯒꯤ ꯋꯥꯈꯜꯂꯣꯟ ꯈꯔ ꯊꯝꯕꯤꯔꯝꯕ ꯑꯣꯖꯥꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ ꯂꯣꯏꯅꯅ ꯉꯁꯤꯒꯤ ꯑꯣꯏꯅꯗꯤ ꯃꯇꯥꯡ ꯁ꯭ꯋꯥꯏꯁꯤꯗ ꯇꯣꯝ TVꯒꯤ The Morning Talk, Raising the Voice ꯂꯣꯏꯁꯤꯟꯖꯕꯒ ꯂꯣꯏꯅꯅ ꯃꯤꯠꯌꯦꯡ ꯇꯥꯕꯤꯕ ꯄꯨꯝꯅꯃꯛꯄꯨ ꯑꯃꯨꯛ ꯍꯟꯅ ꯀꯥꯏꯅꯅꯕ ꯌꯥꯊꯪ ꯅꯤꯖꯔꯤ꯫